ꯃꯦꯒꯤ ꯇꯥꯡ 4ꯗꯅꯦꯕ ꯁꯤꯒꯤ ꯈꯦꯝꯆꯥꯟꯒꯤ ꯆꯤꯐ ꯃꯤꯅꯤꯁꯇꯔ ꯋꯥꯁꯛ ꯂꯧꯔꯤꯁꯦ꯫ ꯃꯥꯅ ꯑꯩꯈꯣꯏꯒꯤ ꯍꯧꯖꯤꯛ ꯐꯥꯎꯗ ꯃꯥꯅ ꯖꯤꯔꯤꯕꯥꯝꯗ ꯆꯠꯂꯦ, ꯇꯣꯉꯥꯟ ꯇꯣꯉꯥꯟꯕ ꯀꯝꯃꯨꯅꯤꯇꯤ ꯃꯌꯥꯝꯒ ꯆꯥꯃꯤꯟ ꯊꯛꯃꯤꯟꯅꯔꯦ ꯀꯣ, ꯀꯥꯡꯄꯣꯛꯄꯤꯗ ꯆꯠꯂꯦ ꯃꯌꯥꯝꯁꯦ꯫ ꯃꯥꯗꯤ ꯁꯥꯟꯇꯤ ꯄꯨꯔꯛꯅꯕ ꯍꯣꯠꯅꯖꯩ ꯍꯥꯏꯕꯒꯤ ꯋꯥꯅꯦꯕ, ꯌꯥꯝ ꯀꯟꯅ ꯍꯣꯠꯅꯩꯕ꯫ ꯑꯗꯨꯒ ꯍꯧꯖꯤꯛꯁꯨ ꯅꯪꯒꯤ ꯃꯣꯔꯦꯗ ꯆꯠꯅꯅꯕ ꯌꯥꯝ ꯀꯟꯅ ꯍꯣꯠꯅꯔꯤꯕ꯫ ꯑꯗꯒꯤ ꯅꯪꯒꯤ ꯆꯨꯔꯆꯥꯟꯄꯨꯔꯗꯒꯤ ꯀꯔꯤꯗꯒꯤ ꯂꯥꯛꯄ ꯃꯌꯥꯝ ꯏꯟꯇꯔꯅꯦꯜ ꯗꯤꯁꯄ꯭ꯂꯦꯁ ꯄꯥꯔꯁꯟꯁꯤꯡꯁꯤ ꯑꯊꯨꯕ ꯃꯇꯝꯗ ꯔꯤꯁꯦꯇꯜꯃꯦꯟ ꯇꯧꯅꯕ ꯀꯟꯅ ꯍꯣꯠꯅꯔꯤꯕ, ꯃꯥꯅ ꯍꯣꯠꯅꯔꯤꯁꯦ꯫ ꯍꯣꯠꯅꯕꯁꯤ ꯃꯁꯤ ꯀꯃꯥꯏꯅ ꯇꯧꯒꯦꯅ ꯍꯥꯏ ꯀꯥꯟꯗ, ꯑꯩꯈꯣꯏꯒꯤ ꯃꯤꯌꯥꯝꯁꯤꯒꯤ ꯄꯦꯟꯅꯅꯕꯒꯤ ꯍꯣꯠꯅꯔꯤꯕ ꯊꯕꯛ ꯑꯃꯗꯨꯗ ꯍꯧꯖꯤꯛꯁꯦ ꯑꯍꯤꯡꯃꯨꯛ ꯇꯨꯝꯅꯗꯦ ꯍꯥꯏꯕꯒꯤ ꯋꯥꯅꯦꯕ꯫ ꯑꯗꯨ ꯃꯥꯗꯨ ꯇꯧꯗꯦ ꯍꯥꯏꯌꯨ ꯍꯥꯏꯔꯕ ꯑꯩꯅ? ꯑꯩꯈꯣꯏ ꯈꯟꯕ ꯑꯩꯈꯣꯏꯅ ꯍꯥꯏꯕꯕꯨ ꯇꯧꯗꯦ ꯍꯥꯏꯗꯣꯏꯔꯕ? ꯅꯁꯥꯅ ꯆꯪꯉ ꯍꯪꯉꯕ ꯌꯥꯏꯅ ꯀꯩꯅꯣ꯫ ꯄꯨꯡ ꯀꯌꯥꯐꯥꯎ ꯃꯤꯇꯤꯡ ꯇꯧꯏ, ꯄꯨꯡ ꯀꯌꯥꯗ ꯇꯧꯏ, ꯑꯗꯒꯤ ꯀꯔꯤ ꯀꯔꯤ ꯄ꯭ꯔꯣꯒ꯭ꯔꯥꯝ ꯂꯩꯔꯦ ꯍꯥꯏꯕꯁꯦ ꯍꯪꯕ ꯌꯥꯏꯕ꯫ ꯑꯗꯣ time is over. ꯅꯠꯇꯦ, time is over. ꯄꯥꯕꯨꯡ, time is over. You are not the spokesperson of the Bharatiya Janata Party. Time is over. ꯑꯩꯈꯣꯏꯁꯨ ꯇꯨꯝꯗꯦ, ꯄꯥꯕꯨꯡ꯫ No, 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 no. ꯑꯗꯨꯒꯤ ꯅꯠꯇꯦ ꯃꯤ ꯑꯩꯅ ꯍꯥꯏ, ꯑꯩ ꯍꯥꯏꯕꯗꯤ ꯑꯗꯨꯒꯤ ꯅꯠꯇꯦꯕ꯫ We the people are suffering. ꯅꯠꯇꯦ, ꯅꯪ We the people are suffering. We are suffering all. We also, my The government is not serious, also. We are suffering all. The government is not serious. The chief minister is not serious. The two deputy chief ministers are not serious. The home minister is not serious. Khemchand ꯌꯥꯝ ꯀꯟꯅ ꯍꯣꯠꯅꯩ꯫ They are busy. ꯂꯩꯉꯥꯛ ꯍꯨꯞꯄꯗ, BJPꯒꯤ ꯂꯩꯉꯥꯛ ꯍꯨꯞꯄꯗ ꯆꯤꯜ ꯂꯩꯔꯦ꯫ They are not serious. ꯌꯥꯝ ꯀꯟꯅ ꯍꯣꯠꯅꯩꯕ ꯍꯧꯖꯤꯛꯁꯦ꯫ ꯑꯁꯦꯡꯕ ꯃꯆꯨ ꯎꯠꯊꯣꯛꯄꯤꯔꯛꯀꯅꯣ, ꯄꯥꯕꯨꯡ꯫ ꯅꯠꯇꯦ, ꯍꯧꯖꯤꯛ ꯌꯥꯝ ꯀꯟꯅ ꯍꯣꯠꯅꯔꯤ꯫ I respect you. ꯅꯠꯇꯦ꯫ ꯍꯣꯠꯅꯗꯦ ꯍꯥꯏꯕ ꯅꯠꯇꯦ꯫ ꯊꯥ 4ꯅꯦ꯫ ꯊꯥ 4 ꯃꯄꯨꯡ ꯐꯥꯗ꯭ꯔꯤꯕ꯫ ꯀꯣꯡꯒ꯭ꯔꯦꯁꯀꯤ ꯁ꯭ꯄꯣꯛꯁꯄꯔꯁꯟ ꯍꯧꯖꯤꯛꯀꯤ ꯂꯩꯔꯤꯕ ꯇ꯭ꯔꯦꯟꯁꯦ꯫ ꯑꯣꯀꯦ, ꯄꯥꯕꯨꯡ, ꯄ꯭ꯂꯤꯖ꯫ ꯍꯧꯖꯤꯛꯀꯤ ꯂꯩꯔꯤꯕ ꯇ꯭ꯔꯦꯟꯁꯦ꯫ ꯁꯤꯒꯤ ꯅꯠꯇꯦꯕ꯫ ꯍꯣꯠꯅꯔꯤꯕꯁꯦ ꯄ꯭ꯔꯖꯥꯅ ꯄꯥꯝꯕꯒꯤ ꯊꯥꯛꯇ ꯍꯣꯠꯅꯗꯦ ꯍꯥꯏꯕꯅꯤ ꯒꯚꯔꯟꯃꯦꯟꯠꯁꯦ꯫ ꯍꯣꯏ, ꯑꯗꯨꯐꯥꯎꯗꯤ ꯍꯥꯏꯕ ꯌꯥꯏꯕꯀꯣ꯫ ꯑꯗꯨꯅꯦ ꯑꯩꯅ ꯉꯁꯥꯏꯗꯩ ꯍꯥꯏꯔꯤꯗꯣ, ꯑꯍꯦꯟꯕ ꯍꯥꯏꯗꯦ꯫ Let us stop here. ꯑꯗꯨ ꯅꯪꯒꯤ ꯍꯧꯖꯤꯛꯀꯤ ꯀꯩꯅꯣꯁꯦ, ꯅꯪꯒꯤ, ꯒ꯭ꯌꯥꯁ No, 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 no. ꯐꯪꯁꯨ ꯐꯪꯗꯦ꯫ ꯁꯤꯒꯤ ꯃꯤꯒꯤ ꯇꯧꯔꯤꯕ, 2 ꯀꯤꯂꯣꯗ ꯂꯨꯄꯥ 30, ꯃꯤꯒꯤ ꯇꯧꯖꯔꯤꯕ ꯊꯕꯛ ꯈꯔꯗꯣ ꯌꯥꯏ, ꯌꯥꯏ, ꯌꯥꯏ꯫ ꯁꯦ, ꯖꯁ ꯈꯔ Aꯕꯨ ꯑꯣꯏꯔꯣ, Bꯕꯨ ꯑꯣꯏꯔꯣ, Cꯕꯨ ꯑꯣꯏꯔꯣ, ꯑꯐꯕꯗꯨ ꯐꯩ ꯍꯥꯏꯁꯦꯕ, ꯐꯠꯇꯕꯗꯨ ꯐꯠꯇꯦ ꯍꯥꯏꯁꯦꯕ, ꯇꯧꯕꯗꯨ ꯇꯧꯋꯦ ꯍꯥꯏꯁꯦꯕ, ꯇꯧꯗꯕꯗꯨ ꯇꯧꯗꯦ ꯍꯥꯏꯁꯦꯕ꯫ ꯑꯗꯨ ꯃꯤꯒꯤ ꯀꯟꯅ ꯍꯣꯠꯅꯔꯤꯕꯗꯣ ꯍꯣꯠꯅꯗꯦ ꯍꯥꯏꯔꯗꯤ ꯌꯥꯗ꯭ꯔꯦꯕ꯫ 3,500ꯗ ꯐꯪꯗ꯭ꯔꯦ, ꯒꯚꯔꯟꯃꯦꯟꯠ ꯍꯣꯠꯅꯔꯤ꯫ ꯃꯇꯝ ꯂꯣꯏꯔꯦ꯫ Time's up. Thank you very much. Thank you, thank you so much, ꯌꯥꯝ ꯅꯨꯡꯉꯥꯏꯖꯩ ꯁꯣ ꯃꯆ꯫ ꯑꯩꯈꯣꯏ ꯍꯧꯖꯤꯛꯁꯦ ꯅꯠꯇꯦ, ꯑꯩꯅ ꯃꯌꯥꯝ ꯄꯨꯝꯅꯃꯛꯁꯦ ꯍꯣꯏ, ꯍꯣꯠꯅꯕꯗꯨ ꯄꯕ꯭ꯂꯤꯛꯀꯤ ꯅꯤꯡꯕ ꯊꯨꯡꯗꯦ ꯍꯥꯏꯕꯗꯨ ꯑꯗꯨꯗꯤ ꯌꯥꯏꯀꯣ꯫ ꯑꯗꯨꯒ ꯅꯪꯒꯤ ꯍꯣꯠꯅꯗꯦ ꯍꯥꯏꯕꯗꯨꯗꯤ ꯍꯥꯏꯔꯨꯅꯨ ꯍꯥꯏꯕꯒꯤ ꯋꯥꯅꯤ꯫ ꯑꯣꯀꯦ, ꯄꯥꯕꯨꯡ, ꯑꯦꯕ꯭ꯔꯤꯋꯥꯟ꯫ ꯑꯩ ꯄꯥꯕꯨꯡꯒꯤ ꯍꯥꯟꯅ ꯀꯩꯅꯣ ꯇꯧꯕꯤꯔꯣ꯫ ꯄꯥꯕꯨꯡ, ꯍꯧꯖꯤꯛ ꯆꯤꯐ ꯃꯤꯅꯤꯁꯇꯔꯅ ꯊꯝꯃꯛꯏꯕꯁꯦ IDPꯒꯤ ꯏꯁꯨꯁꯦ ꯌꯥꯝ ꯁꯦꯟꯁꯤꯇꯤꯚ ꯑꯣꯏꯕ ꯏꯁꯨꯅꯤ꯫ ꯃꯁꯤꯗ ꯌꯥꯗꯕ ꯊꯤꯡꯒꯤ ꯃꯔꯝꯁꯦ ꯁꯤꯅꯅꯦꯅ ꯍꯥꯏꯔꯦ꯫ ꯈꯨꯠꯂꯥꯏ ꯄꯥꯏꯕ ꯋꯥꯔꯤ ꯁꯥꯟꯅꯁꯤ ꯌꯥꯗꯕ ꯀꯥꯡꯕꯨ, ꯁꯤꯒꯤ ꯀꯜꯆꯔꯁꯤꯅ ꯃꯁꯤꯅ ꯑꯊꯤꯡꯕ ꯄꯤꯕꯅꯤ ꯍꯥꯏꯕꯁꯤ ꯃꯌꯦꯛ ꯁꯦꯡꯅ ꯊꯝꯃꯦ ꯍꯥꯏꯇꯥꯔꯦ꯫ ꯑꯗ ꯒꯚꯔꯟꯃꯦꯟꯠꯅ ꯆꯪꯁꯤꯜꯂꯤꯕ ꯑꯦꯄ꯭ꯔꯣꯆꯁꯤꯗ ꯃꯁꯤꯅ ꯊꯤꯡꯕꯃꯛ ꯑꯣꯏꯇꯥꯔꯒꯗꯤ ꯍꯧꯖꯤꯛ ꯀꯔꯤ ꯇꯧꯐꯝ ꯊꯣꯛꯏ ꯍꯥꯏꯕ ꯄꯣꯠꯁꯨ ꯃꯌꯥꯝ ꯑꯃ ꯂꯩꯔꯦ꯫ ꯑꯗꯨꯒ ꯒꯚꯔꯅꯥꯟꯁ ꯅꯠꯇ꯭ꯔꯒ ꯑꯥꯔꯝ ꯒ꯭ꯔꯨꯞ ꯀꯅꯥꯅ ꯀꯟꯇ꯭ꯔꯣꯜ ꯇꯧꯏ ꯍꯥꯏꯕ ꯄꯣꯠꯁꯨ ꯆꯥꯎꯅ ꯂꯥꯛꯇꯣꯔꯦ ꯍꯥꯏꯇꯥꯔꯦ ꯁ꯭ꯇꯦꯠꯁꯤꯗ꯫ ꯀꯃꯥꯏꯅ ꯊꯝꯕꯤꯅꯤꯡꯉꯤ? ꯁꯨꯕꯂꯥ ꯏꯕꯦꯝꯃ, ꯋꯥꯐꯝꯁꯤ ꯇꯔꯥꯏ ꯇꯔꯥꯏꯅ ꯑꯩꯈꯣꯏ ꯂꯧꯕ ꯆꯨꯝꯗꯦ꯫ ꯑꯗꯣ ꯑꯍꯥꯟꯕꯃꯛꯇꯗ ꯑꯩꯅ ꯌꯦꯡꯕꯤꯔꯤꯕ ꯑꯩꯈꯣꯏꯒꯤ ꯉꯁꯤꯒꯤ NEꯒꯤ ꯁꯤꯒꯨꯝꯕ ꯑꯩꯈꯣꯏ ꯗꯤꯁꯀꯁꯟꯁꯤꯕꯨ ꯌꯦꯡꯕꯤꯔꯤꯕ ꯄ꯭ꯔꯖꯥ ꯄꯨꯝꯅꯃꯛ ꯑꯩꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯄꯦꯅꯦꯜ ꯗꯤꯁꯀꯁꯟ ꯂꯣꯏꯅꯅ ꯏꯀꯥꯏ ꯈꯨꯝꯅꯕ ꯎꯠꯆꯔꯤ꯫ ꯏꯕꯦꯝꯃ, ꯃꯣꯔꯦꯒꯤ IDPꯁꯤꯡ ꯃꯣꯏ ꯍꯟꯕ ꯄꯥꯝꯃꯦ, ꯑꯗꯨꯒ ꯑꯥꯗ ꯂꯩꯕ ꯑꯩꯈꯣꯏꯒꯤ ꯀꯨꯀꯤꯁꯤꯡꯅꯁꯨ ꯃꯣꯏ ꯍꯜꯍꯜꯂꯛꯄꯒꯤ ꯀꯔꯤꯒꯨꯝꯕ ꯑꯝꯇ ꯑꯩꯈꯣꯏꯒꯤ ꯑꯌꯦꯠꯄ ꯌꯥꯎꯗꯅ ꯑꯩꯈꯣꯏꯒꯤ ꯍꯜꯍꯟꯅꯤꯡꯉꯛꯑꯦꯅ ꯍꯥꯏꯕꯁꯦ, ꯃꯁꯥꯁꯤꯗ ꯈꯤꯇꯪ ꯑꯩꯅ ꯍꯧꯖꯤꯛ ꯃꯅꯤꯄꯨꯔꯗ ꯑꯩꯈꯣꯏꯒꯤ ꯀꯨꯀꯤꯒꯤ ꯂꯩꯔꯤꯕ ꯃꯣꯏꯒꯤ ꯑꯣꯔꯒꯅꯥꯏꯖꯦꯁꯟꯁꯦ 46 ꯇꯨ 47 ꯂꯩꯌꯦꯕꯀꯣ, ꯃꯣꯏꯒꯤ ꯑꯥꯔꯝ ꯒ꯭ꯔꯨꯞꯁꯦ꯫ ꯁꯤꯅ ꯃꯣꯏꯒꯤ ꯍꯧꯖꯤꯛꯀꯤ ꯁꯨ ꯇꯧꯅꯔꯤꯕ ꯑꯗꯨꯒꯨꯝꯕ ꯑꯩꯈꯣꯏꯒꯤ ꯁꯦꯟꯇ꯭ꯔꯦꯜ ꯐꯣꯔꯁꯦꯁꯀ ꯏꯟꯗꯤꯌꯥ ꯒꯚꯔꯟꯃꯦꯟꯠꯒ ꯁꯨ ꯇꯧꯅꯔꯤꯕ ꯀꯥꯡꯂꯨꯞꯁꯤ ꯅꯠꯇꯕ ꯀꯥꯡꯂꯨꯞ ꯈꯔ ꯂꯩ꯫ ꯀꯥꯡꯂꯨꯞꯁꯤꯡꯁꯤ ꯃ꯭ꯌꯥꯟꯃꯥꯔꯗ ꯆꯠꯂꯒꯅ ꯃ꯭ꯌꯥꯟꯃꯥꯔꯒꯤ ꯁꯛꯂꯣꯟ ꯂꯧꯕ, ꯑꯗꯨꯒ ꯃꯅꯤꯄꯨꯔꯗ ꯂꯥꯛꯑꯒꯅ ꯑꯩꯈꯣꯏꯒꯤ ꯃꯅꯤꯄꯨꯔꯗ ꯂꯩꯕ ꯀꯨꯀꯤꯁꯤꯡꯒꯤ ꯁꯛꯂꯣꯟ ꯂꯧꯕ, ꯑꯗꯨꯒ ꯂꯩꯔꯤꯕ ꯄꯣꯠꯁꯤꯅꯅꯦ ꯉꯁꯤ ꯐꯥꯎꯕ ꯃꯅꯨꯡꯗ ꯗꯤꯁꯇꯔꯕꯦꯟ ꯑꯃ ꯄꯤꯔꯤꯁꯦ꯫ ꯆꯤꯐ ꯃꯤꯅꯤꯁꯇꯔꯅ ꯍꯥꯏꯁꯤ ꯌꯥꯝ ꯆꯨꯝꯃꯦꯅ ꯈꯜꯂꯦ ꯑꯩꯗꯤꯀꯣ꯫ ꯑꯗꯨꯅ ꯑꯩꯈꯣꯏꯒꯤ ꯃꯣꯔꯦꯒꯤ IDPꯁꯤꯡꯗ ꯅꯠꯇꯦ, ꯍꯧꯖꯤꯛ IDPꯁꯤꯡꯒꯤ ꯍꯧꯖꯤꯛꯀꯤ ꯂꯩꯔꯤꯕ ꯄ꯭ꯔꯣꯕ꯭ꯂꯦꯝ ꯄꯨꯝꯅꯃꯛꯁꯤꯡꯁꯤ ꯂꯩꯔꯤꯕ ꯃꯤꯁꯨ, ꯂꯩꯔꯤꯕ ꯑꯩꯈꯣꯏꯒꯤ ꯒꯚꯔꯟꯃꯦꯟꯠꯁꯤꯁꯨ ꯑꯊꯨꯕ ꯃꯇꯝꯗ ꯃꯣꯏꯁꯤ ꯅꯦꯅꯥ ꯇꯥꯅ ꯔꯤꯁꯦꯇꯜꯃꯦꯟ ꯑꯃ ꯄꯤꯅꯅꯕ ꯒꯚꯔꯟꯃꯦꯟꯠꯁꯤꯁꯨ ꯌꯥꯝ ꯀꯟꯅ ꯍꯣꯠꯅꯔꯤ, ꯍꯣꯠꯅꯗꯕ ꯅꯠꯇꯦꯕ꯫ ꯇꯧꯕꯇꯕꯨ ꯁꯤꯗ ꯑꯃ ꯑꯩꯈꯣꯏꯒꯤ ꯁꯤꯁꯇꯦꯃꯦꯇꯤꯀꯦꯂꯤ ꯑꯃ ꯑꯩꯈꯣꯏ ꯈꯨꯠ ꯊꯥꯕ ꯑꯃ ꯆꯪꯉꯦꯕ꯫ ꯁꯤꯗ ꯇ꯭ꯔꯁ ꯗꯤꯐꯤꯁꯤꯠ ꯑꯃ ꯑꯩꯈꯣꯏꯗ ꯂꯣꯁ ꯑꯣꯏꯈ꯭ꯔꯦꯕ꯫ ꯊꯥꯖꯅꯕ ꯃꯥꯡꯕ ꯑꯃ, ꯄꯣꯠ ꯑꯃ ꯂꯩ꯫ ꯑꯩꯈꯣꯏ ꯍꯧꯖꯤꯛ ꯂꯩꯔꯤꯕ ꯇ꯭ꯔꯦꯟꯁꯤ ꯅꯪꯒꯤ ꯂꯤꯇꯥꯟꯒꯤ ꯑꯗꯨꯗꯁꯨꯅꯤ꯫ ꯍꯥ, ꯑꯩꯈꯣꯏꯒꯤ ꯍꯧꯖꯤꯛ ꯊꯥꯖꯅꯗꯗꯅ ꯀꯨꯀꯤꯒ ꯅꯥꯒꯥꯒꯁꯨ ꯊꯥꯖꯅꯗ꯭ꯔꯦꯕ꯫ ꯂꯩꯔꯤꯕ ꯀꯁꯇꯗꯤꯗ ꯂꯩꯔꯤꯕ ꯄꯣꯠꯁꯨ ꯉꯁꯤ ꯐꯥꯎꯗ ꯔꯤꯂꯤꯁ ꯇꯧꯏ ꯇꯧꯗꯦ, ꯑꯗꯒꯤꯗꯤ ꯃꯗꯨ 90% ꯃꯣꯏ ꯍꯥꯠꯈ꯭ꯔꯦ, ꯑꯗꯒꯤꯗꯤ ꯃꯣꯏꯅ ꯊꯥꯗꯣꯔꯛꯀꯥꯟꯗ ꯊꯥꯗꯣꯛꯀꯅꯤ꯫ ꯁꯤꯒꯨꯝꯕ ꯃꯌꯥꯝꯁꯤꯅ ꯀꯨꯀꯤꯒ ꯅꯥꯒꯥꯒꯁꯨ ꯃꯣꯏꯁꯦ ꯊꯥꯖꯅꯕ ꯃꯥꯡꯉꯦꯕ꯫ ꯃꯗꯨꯁꯨ ꯑꯩꯈꯣꯏꯒꯤ ꯆꯨꯝꯅꯒꯤ ꯃꯗꯨꯒꯤ ꯄꯣꯠ ꯊꯣꯛꯈ꯭ꯔꯤꯕꯁꯦ ꯌꯨ ꯉꯥꯎꯕ ꯈꯔꯒꯤ ꯅꯨꯡꯁꯤꯅꯗꯕ ꯈꯠꯅꯕ ꯆꯩꯅꯕ ꯈꯔꯗꯒꯤ ꯊꯣꯛꯈꯤꯕ ꯄꯣꯠ ꯑꯃꯅꯦꯕ꯫ ꯌꯥꯝ ꯆꯥꯎꯕ ꯄꯣꯠ ꯅꯠꯇꯦꯕ꯫ ꯑꯗꯨꯅ ꯆꯨꯔꯆꯥꯟꯄꯨꯔꯗ ꯊꯣꯛꯈꯤꯕꯁꯨ ꯑꯩꯈꯣꯏꯒꯤ ꯖꯤꯝꯈꯥꯅꯥ ꯑꯃꯈꯛ ꯅꯪꯒꯤ ꯍꯥꯟꯅ ꯑꯩꯈꯣꯏꯒꯤ IG, DG ꯑꯣꯏꯔꯝꯕ ꯑꯩꯈꯣꯏꯒꯤ ꯑꯣꯖꯥ LM ꯈꯧꯇꯦꯒꯤ ꯑꯗꯨꯒꯤ ꯄꯣꯠ ꯑꯗꯨꯗꯩ ꯊꯣꯛꯈꯤꯕꯅꯦ꯫ ꯏꯟ ꯇꯥꯏꯝꯂꯤ ꯑꯩꯈꯣꯏꯅ ꯁꯦꯀ꯭ꯌꯨꯔꯤꯇꯤ ꯂꯥꯞꯁꯦꯁ ꯑꯣꯏꯕ꯭ꯔꯥ, ꯅꯠꯇ꯭ꯔꯒꯅ ꯏꯟ ꯇꯥꯏꯝꯂꯤ ꯑꯩꯈꯣꯏꯅ ꯀꯟꯇ꯭ꯔꯣꯜ ꯇꯧꯍꯧꯗꯕꯒꯤꯔꯥ, ꯁ꯭ꯄꯥꯔꯛ ꯅꯦꯒ꯭ꯂꯦꯛꯇꯦꯗ ꯕ꯭ꯔꯟꯗꯤ ꯍꯥꯎꯁ ꯍꯥꯏꯅ ꯃꯩꯔꯛꯇꯒꯤ ꯃꯩꯖꯥꯎ ꯍꯧꯈꯤꯕ ꯉꯥꯛꯇ ꯑꯣꯏꯅ ꯉꯁꯤ ꯐꯥꯎꯕꯗ ꯑꯗꯨꯃꯥꯏꯅ ꯂꯩꯌꯦꯕ꯫ ꯍꯧꯖꯤꯛ IDP, ꯃꯣꯔꯦꯒꯤ IDPꯁꯤꯡꯁꯤ ꯌꯥꯝ ꯅꯛ ꯂꯩꯔꯦ ꯁꯤꯗꯩꯁꯤꯗꯀꯣ꯫ ꯑꯩꯈꯣꯏ ꯉꯥꯏꯍꯥꯛꯇꯅ ꯎꯅꯩ ꯍꯥꯏꯕ ꯌꯥꯏ, ꯇꯦꯂꯤꯐꯣꯟ ꯉꯥꯏꯍꯥꯛꯇꯅ ꯐꯥꯎꯅꯩ ꯍꯥꯏꯕ ꯌꯥꯏ꯫ ꯍꯧꯖꯤꯛ ꯂꯩꯔꯤꯕ ꯅꯪꯒꯤ ꯑꯩꯈꯣꯏꯒꯤ IDPꯁꯤꯡꯁꯤ ꯃꯣꯏꯗ ꯅꯠꯇꯦ, ꯃꯁꯤꯗꯤ ꯑꯊꯨꯕ ꯃꯇꯝꯗ ꯒꯚꯔꯟꯃꯦꯟꯠꯅ ꯍꯟꯖꯤꯟꯕꯤꯅꯅꯕ ꯍꯣꯠꯅꯕ ꯀꯥꯟꯗ ꯃꯥꯏꯀꯩ ꯈꯨꯗꯤꯡꯃꯛꯇꯒꯤ ꯃꯇꯦꯡ ꯄꯥꯡꯅꯕ ꯆꯪꯉꯦꯕ꯫ ꯑꯗꯨꯒ ꯑꯗꯨꯝ ꯑꯩꯈꯣꯏꯁꯤ ꯑꯎ ꯑꯎꯕ ꯍꯥꯠꯅꯗꯨꯅ ꯂꯩꯅꯤ, ꯑꯗꯨꯒ ꯊꯦꯡꯅ ꯊꯦꯡꯅꯕ ꯃꯤꯁꯤꯡꯁꯤ ꯐꯥꯔꯒ ꯄꯨꯜꯂꯒ ꯑꯩꯈꯣꯏꯒꯤ ꯍꯣꯁꯇꯦꯖ ꯑꯣꯏꯅ ꯊꯝꯒꯅꯤ, ꯑꯗꯨꯒ ꯃꯗꯨꯒꯤ ꯂꯃꯟ ꯁꯤꯡꯅꯕꯗꯨ ꯍꯥꯠꯄꯗꯨꯅ ꯑꯣꯏꯅꯅꯤꯅ ꯍꯥꯏꯕꯁꯦ, ꯃꯁꯤꯒꯤ ꯄꯣꯠꯁꯤꯃ ꯇꯣꯛꯇ꯭ꯔꯤꯈꯩꯗꯤ ꯑꯩꯈꯣꯏ ꯃꯅꯤꯄꯨꯔꯗ ꯁꯥꯟꯇꯤ ꯑꯣꯏꯔꯣꯏꯕ꯫ ꯑꯗꯨꯒ ꯇꯧꯔꯤꯕ ꯃꯤꯁꯤꯡꯁꯤꯅ ꯂꯝ ꯐꯪꯗ꯭ꯔꯤ ꯐꯥꯎꯕ ꯃꯤꯒꯤ ꯌꯨꯝ ꯃꯩ ꯊꯥꯒꯅꯤ, ꯑꯗꯨꯒ ꯂꯝ ꯐꯪꯗ꯭ꯔꯤ ꯐꯥꯎꯕ ꯃꯤ ꯍꯥꯠꯀꯅꯤ, ꯂꯝ ꯐꯪꯗ꯭ꯔꯤ ꯐꯥꯎꯕ ꯃꯤ ꯐꯥꯒꯅꯤ ꯍꯥꯏꯕ ꯊꯤꯑꯣꯔꯤꯁꯦ, ꯃꯁꯤꯗꯤ ꯈꯨꯗꯛꯇ ꯇꯣꯛꯄꯅ ꯐꯅꯦꯕ꯫ ꯃꯁꯤꯗꯤ ꯃꯣꯏꯒꯤꯁꯨ, ꯑꯗꯒꯤ ꯑꯩꯈꯣꯏꯒꯤꯁꯨ, ꯅꯥꯒꯥꯒꯤꯁꯨ, ꯀꯨꯀꯤꯒꯤꯁꯨ, ꯂꯣꯏꯅ ꯑꯩꯈꯣꯏꯒꯤ ꯂꯩꯔꯤꯕ ꯑꯩꯈꯣꯏꯒꯤ ꯀꯝꯃꯨꯅꯤꯇꯤ ꯑꯍꯨꯝꯁꯦ, ꯑꯩꯈꯣꯏ ꯑꯍꯨꯝꯁꯤꯒꯤ, ꯁꯤꯒꯤ ꯃꯦꯖꯔꯁ ꯀꯝꯃꯨꯅꯤꯇꯤ ꯑꯍꯨꯝꯁꯦ, ꯃꯁꯤꯒꯤ ꯇꯪꯗꯨ ꯂꯩꯇꯥꯗꯕꯁꯤꯅ ꯉꯁꯤꯁꯤ ꯑꯩꯈꯣꯏꯒꯤ ꯃꯅꯤꯄꯨꯔꯗ ꯈꯨꯠꯁꯦꯝꯒꯤ ꯄꯣꯠ ꯇꯥꯡꯕ ꯊꯣꯛꯍꯜꯂꯦ, ꯈꯨꯠꯁꯦꯝꯒꯤ ꯃꯤꯁꯤ ꯃꯤꯅꯥ ꯊꯣꯛꯍꯜꯂꯦ, ꯑꯗꯨꯒ ꯅꯨꯡꯁꯤꯅꯗꯕ ꯍꯦꯟꯒꯠꯂꯦ꯫ ꯍꯧꯖꯤꯛ ꯑꯩꯈꯣꯏꯒꯤ ꯅꯦꯁꯅꯦꯜ ꯍꯥꯏꯋꯦꯒꯤ ꯑꯅꯤꯒꯤ ꯉꯥꯡꯕꯤꯅꯕ ꯂꯩꯇ꯭ꯔꯦ ꯀꯣ꯫ ꯑꯩꯈꯣꯏꯅ ꯆꯥꯔꯤꯕ ꯊꯛꯏꯕꯁꯤꯡꯁꯤ ꯁꯦꯀꯨꯔꯤꯇꯤꯅ ꯉꯥꯛ ꯁꯦꯜꯂ ꯄꯨꯔꯒ ꯆꯥꯔꯦ ꯀꯣ꯫ ꯑꯩꯈꯣꯏꯅ ꯂꯩꯔꯤꯕꯁꯤ ꯑꯩꯈꯣꯏꯒꯤ ꯀꯔꯤꯅꯣ, ꯑꯩꯈꯣꯏꯁꯤ ꯏꯟꯗꯤꯌꯥꯒꯤ ꯐꯤꯕꯥꯟꯅꯨꯡꯗ ꯂꯩꯇꯕ, ꯑꯩꯈꯣꯏꯁꯤ ꯁꯤꯔꯒꯁꯨ ꯌꯦꯡꯕꯤꯅꯤꯡꯉꯥꯏ ꯂꯩꯇꯕ, ꯍꯪꯕꯤꯅꯤꯡꯉꯥꯏ ꯂꯩꯇꯕ꯫ ꯃꯣꯔ ꯗꯦꯟ ꯃꯤ 33 ꯑꯩꯈꯣꯏꯒꯤ ꯃꯤꯁꯤꯡꯁꯤ, ꯃꯤꯁꯤ ꯁꯔꯨꯁꯨ ꯐꯪꯗꯕ, ꯐꯤ ꯃꯆꯦꯠ ꯑꯃꯠꯇꯁꯨ ꯐꯪꯗꯕ, ꯑꯗꯨꯒ ꯁꯤꯔꯦꯅ ꯀꯞꯄꯁꯨ ꯌꯥꯗꯕ, ꯑꯗꯨꯒ ꯃꯗꯨ ꯆꯍꯤ 7 ꯃꯥꯒꯤ ꯗꯦꯠ ꯁꯥꯔꯇꯤꯐꯤꯀꯦꯠ ꯁꯤꯔꯦ ꯍꯥꯏꯕꯒꯤ ꯆꯍꯤ 7 ꯁꯨꯗ꯭ꯔꯒꯗꯤ ꯄꯤꯕ ꯌꯥꯗꯕꯒꯤ ꯄꯣꯠ ꯑꯃ, ꯑꯗꯨꯒ ꯃꯉꯣꯟꯗ ꯀꯩꯅꯣꯒꯤ ꯑꯩꯈꯣꯏꯒꯤ ꯑꯦꯛꯁ ꯒ꯭ꯔꯦꯁꯤꯌꯥ ꯄꯤꯕ ꯌꯥꯗꯕꯒꯤꯁꯨ ꯄꯣꯠ ꯑꯃ, ꯀꯔꯤ ꯑꯗꯨꯗ ꯆꯍꯤ 7, ꯑꯗꯒꯤ SIB, NIA ꯁꯤ ꯂꯩꯔꯤꯕ ꯃꯌꯥꯝꯁꯤꯡꯁꯤ ꯀꯔꯤꯒꯤꯅꯣꯕ ꯍꯧꯖꯤꯛ ꯃꯅꯤꯄꯨꯔꯗ ꯇꯧꯔꯤꯕ ꯁꯤꯗꯩꯁꯤꯗ ꯄꯣꯠꯁꯤꯗ ꯑꯩꯈꯣꯏꯒꯤ ꯑꯗꯨꯒꯤ ꯃꯤꯁꯤꯡꯗꯨꯒꯤ ꯃꯊꯛꯇ ꯀ꯭ꯔꯦꯛ ꯗꯥꯎꯟ ꯇꯧꯗꯕꯁꯤ ꯀꯔꯤꯒꯤꯅꯣꯕ? ꯐꯥꯒꯦꯗꯤ ꯀꯩꯁꯨ ꯅꯠꯇꯦꯕ꯫ ꯅꯪꯒꯤ ꯀꯥꯁꯃꯤꯔꯒꯤ ꯄꯣꯛꯇ ꯋꯥꯡꯈ꯭ꯔꯕ ꯆꯤꯡꯗꯨꯗ ꯏꯟꯗꯤꯌꯥꯒꯤ ꯃꯊꯛꯇ ꯇꯧꯔꯤꯕ ꯃꯌꯥꯝꯗꯣ ꯇꯨꯝꯅꯕ ꯂꯣꯏꯁꯤꯟꯈꯤꯔꯤꯅꯦꯕ꯫ ꯁꯤ ꯀꯩꯁꯨ ꯅꯠꯇꯦꯕ꯫ ꯁꯤꯒꯤ ꯑꯩꯈꯣꯏꯒꯤ ꯄ꯭ꯔꯣꯛꯁꯤ ꯃꯥꯟꯕ ꯁꯤꯒꯨꯝꯕ ꯊꯕꯛꯁꯦ ꯃꯅꯤꯄꯨꯔꯗ ꯃꯁꯤ ꯌꯥꯝ ꯊꯨꯅ ꯇꯣꯛꯍꯧꯕꯅ ꯐꯅꯦꯕ꯫ ꯅꯠꯇ꯭ꯔꯒꯗꯤ ꯑꯩꯈꯣꯏ ꯄꯨꯝꯅꯃꯛꯁꯤꯡꯁꯦ ꯑꯩꯈꯣꯏ ꯏꯃꯥ ꯂꯩꯕꯥꯛꯅ ꯂꯨꯏ ꯍꯥꯏꯕ ꯄꯣꯠ ꯑꯃ ꯂꯥꯛꯀꯅꯦꯕ ꯑꯩꯈꯣꯏꯔꯣꯝꯗ꯫ ꯑꯗꯨꯒ ꯍꯧꯖꯤꯛꯀꯤ ꯏꯟꯇꯔꯅꯦꯜ ꯗꯤꯁꯄ꯭ꯂꯦꯁ ꯄꯥꯔꯁꯟꯁꯤꯡꯁꯦ, ꯁꯤꯒꯤ ꯁꯣꯛꯏꯕ ꯊꯃꯣꯏꯁꯦ, ꯃꯁꯤꯒꯤꯁꯦ ꯌꯦꯡꯉꯨꯅꯦ, ꯍꯧꯖꯤꯛ ꯃꯣꯔꯦꯒꯤ ꯀꯥꯡꯕꯨꯁꯦ ꯆꯠꯂꯦꯅ ꯈꯜꯂꯁꯦꯕ꯫ ꯃꯣꯏ ꯑꯥꯗ ꯀꯔꯤ ꯁꯨꯔ ꯆꯥꯗꯣꯏꯕ? ꯊꯣꯡꯗꯨꯗꯒꯤ ꯀꯌꯥꯝ ꯁꯥꯡꯅ ꯆꯠꯄ ꯉꯝꯗꯣꯏꯕ? ꯃꯌꯨꯝꯗꯒꯤ ꯀꯌꯥꯝ ꯁꯥꯡꯅ ꯊꯣꯛꯄ ꯉꯝꯗꯣꯏꯕ? ꯈꯔ ꯂꯩꯔꯒ ꯑꯃꯨꯛ ꯐꯥꯏ ꯍꯥꯏꯅꯤ, ꯈꯔ ꯂꯩꯔꯒ ꯑꯃꯨꯛ ꯍꯥꯠꯂꯦ ꯍꯥꯏꯅꯤ, ꯑꯗꯨ ꯀꯅꯥꯅ ꯀꯟꯕꯤꯗꯧꯕ? ꯏꯚꯟ ꯁ꯭ꯇꯦꯠ ꯐꯣꯔꯁ ꯑꯗꯨꯐꯥꯎꯕ ꯃꯣꯏꯁꯤ ꯀꯌꯥꯝ ꯊꯤꯅ ꯔꯤꯁꯀꯤ ꯑꯣꯏꯒꯦꯅ ꯍꯥꯏꯕꯗꯣ, ꯑꯗꯣ ꯑꯩ ꯁꯤꯗ ꯗꯤꯁꯀꯁꯟꯁꯤꯗ ꯑꯩ ꯍꯥꯏꯅꯤꯡꯗ꯭ꯔꯦꯕ꯫ ꯑꯗꯨꯅ ꯃꯁꯤꯗꯤ ꯑꯩꯈꯣꯏꯒꯤ ꯇꯧꯒꯦ ꯍꯥꯏꯕ ꯑꯃ ꯈꯜꯂꯒ ꯁꯔꯀꯥꯔꯅ ꯃꯥꯒꯤ ꯆꯞ ꯆꯥꯕ will ꯑꯃꯒ ꯂꯣꯏꯅꯅ ꯆꯞ ꯆꯥꯅ ꯑꯩꯈꯣꯏ ꯇꯧꯕꯤꯕ ꯆꯪꯉꯦꯕ꯫ ꯅꯠꯇ꯭ꯔ ꯍꯥꯏꯔꯤꯕ ꯃꯣꯔꯦ ꯍꯥꯏꯕ ꯂꯝꯁꯦ ꯏꯍꯥꯟ ꯍꯥꯟꯕꯗ ꯑꯩꯈꯣꯏꯒꯤ ꯍꯤꯜ ꯑꯣꯇꯣꯅꯣꯃꯁ ꯗꯤꯁꯇ꯭ꯔꯤꯛꯇ ꯌꯥꯎꯔꯝꯕ ꯅꯠꯇꯦ ꯍꯥꯏꯕ꯫ ꯑꯗꯨꯒ ꯃꯣꯔꯦ ꯍꯥꯏꯕ ꯂꯝꯁꯦ ꯃꯩꯇꯩꯅ ꯗꯣꯃꯤꯅꯦꯠ ꯇꯧꯔꯒ ꯂꯩꯔꯝꯕꯅꯦꯕ꯫ ꯍꯥꯏꯔꯤꯕ ꯂꯝꯁꯦ ꯑꯩꯈꯣꯏꯒꯤ ꯂꯝꯅꯤ, ꯃꯅꯤꯄꯨꯔꯒꯤ ꯂꯝꯅꯦꯕ꯫ ꯑꯗꯨ ꯃꯗꯨ ꯈꯛꯇ ꯅꯠꯇꯅ ꯍꯧꯖꯤꯛ ꯑꯩꯈꯣꯏꯒꯤ ꯆꯨꯔꯆꯥꯟꯄꯨꯔꯒꯤꯕꯨ ꯑꯣꯏꯔꯣ, ꯑꯗꯒꯤ ꯅꯪꯒꯤ ꯀꯥꯡꯄꯣꯛꯄꯤꯒꯤꯕꯨ ꯑꯣꯏꯔꯣ, ꯁꯤ ꯂꯩꯔꯤꯕ ꯄꯨꯝꯅꯃꯛꯁꯤ ꯀꯗꯥꯏꯗ ꯀꯔꯤꯅꯣ ꯑꯩꯈꯣꯏꯁꯤ ꯅꯨꯡꯁꯤꯅꯅꯕ ꯍꯣꯠꯅꯕ ꯀꯥꯟꯗ ꯑꯃꯅ ꯑꯃꯨꯛ ꯉꯥꯡꯅꯕ, ꯑꯃꯅ ꯑꯃꯨꯛ ꯑꯩꯈꯣꯏꯒꯤ ꯁꯤꯃꯗꯤ ꯁꯣꯏꯈ꯭ꯔꯦ, ꯁꯤꯃꯗꯤ ꯂꯥꯟꯈ꯭ꯔꯦ ꯍꯥꯏꯅꯕ, ꯑꯩꯈꯣꯏꯒꯤ ꯊꯥꯖꯅꯕꯒꯤ ꯑꯗꯨꯒꯤ ꯔꯤꯕꯤꯜ ꯇꯧꯗ꯭ꯔꯤꯉꯩꯗꯅꯦ, ꯃꯣꯔꯦꯗ ꯆꯤꯐ ꯃꯤꯅꯤꯁꯇꯔꯅ ꯃꯣꯏꯕꯨ ꯄꯨꯁꯟꯕ ꯍꯥꯏꯁꯦ, ꯃꯗꯨ ꯑꯁꯤꯕꯒꯤ ꯈꯌꯥꯠꯇ ꯇꯥꯅꯕꯒꯤ ꯊꯕꯛꯅꯦꯅ ꯑꯩꯗꯤ ꯑꯗꯨꯃꯥꯏꯅ ꯈꯜꯂꯦꯕ ꯀꯣ꯫ ꯃꯔꯝꯗꯤ ꯊꯥꯖꯅꯕ ꯑꯃ ꯃꯥꯡꯉꯤꯉꯩ ꯃꯔꯛꯁꯤꯗ ꯑꯗꯨꯒꯤ ꯖꯒꯥꯗꯨꯗ ꯃꯣꯏ ꯊꯥꯖꯤꯜꯂꯨꯕꯁꯤ ꯁꯦꯀ꯭ꯌꯨꯔꯤꯇꯤ ꯐꯣꯔꯁꯦꯁꯅ ꯀꯌꯥꯝ ꯀꯨꯏꯅ ꯉꯥꯛꯀꯗꯣꯏꯅꯣ? ꯑꯗꯨꯒ ꯍꯧꯖꯤꯛꯀꯤ ꯅꯪꯒꯤ ꯑꯩꯈꯣꯏꯒꯤ ꯀꯨꯀꯤꯒꯤ ꯑꯣꯔꯒꯅꯥꯏꯖꯦꯁꯟ ꯅꯣꯡꯃꯩ ꯄꯥꯏꯕꯁꯤꯗꯤ 45, 6, 7 ꯂꯩꯌꯦꯕ ꯃꯣꯏꯗꯤ꯫ ꯁꯤ ꯑꯩꯈꯣꯏ ꯑꯑꯣꯟ ꯑꯑꯣꯟꯕ ꯊꯕꯛ ꯇꯧꯕꯅꯦꯕ꯫ ꯀꯔꯝꯕ ꯑꯑꯣꯟꯕꯅꯣꯅ ꯍꯥꯏꯔꯒ, ꯅꯪꯒꯤ ꯑꯗꯨꯅꯦꯅ ꯍꯥꯏꯔꯒ ꯁꯨ ꯇꯥꯕ, ꯑꯗꯒꯤ ꯅꯪꯒꯤ ꯑꯗꯨꯅꯦꯅ ꯍꯥꯏꯔꯒ ꯃ꯭ꯌꯥꯟꯃꯥꯔꯤꯁ ꯇꯥꯕ, ꯅꯪꯒꯤ ꯑꯗꯨꯅꯦꯅ ꯍꯥꯏꯔꯒꯅ ꯃꯅꯤꯄꯨꯔꯗ ꯂꯩꯕ ꯀꯨꯀꯤ ꯃꯌꯥꯝꯁꯤꯡꯁꯤꯒꯤ ꯃꯔꯛꯇ ꯂꯩꯕ, ꯁꯤ ꯃꯦꯟ ꯃꯥꯟ ꯇꯥꯗꯕ ꯑꯩꯈꯣꯏꯒꯤ ꯅꯣꯡꯃꯩ ꯄꯥꯏꯕ ꯒ꯭ꯔꯨꯞ ꯑꯃ ꯃꯅꯤꯄꯨꯔꯗ ꯂꯩꯔꯦꯕ꯫ ꯁꯤꯅꯅꯦꯕ ꯉꯁꯤ ꯊꯣꯛꯏꯕ ꯀ꯭ꯔꯥꯏꯝ ꯃꯌꯥꯝꯁꯤ ꯁꯤꯅꯅꯦꯕ꯫ ꯑꯗꯨꯒ ꯁꯨ ꯇꯧꯅꯔꯤꯕ ꯀꯥꯡꯕꯨꯁꯤꯁꯨ ꯁꯦꯟꯇ꯭ꯔꯦꯜ ꯒꯣꯔꯃꯦꯟꯅ ꯗꯨ ꯑꯦꯟ ꯗꯣꯟꯁ ꯃꯌꯥꯝꯁꯤꯡꯁꯤ ꯂꯣꯏꯅꯃꯛ ꯊꯥ ꯈꯨꯗꯤꯡꯒꯤ ꯃꯣꯅꯤꯇꯔ ꯇꯧꯕꯤꯗꯦꯕ ꯃꯣꯏꯅ꯫ ꯃꯣꯏꯅ ꯀꯗꯥꯏꯗ ꯆꯠꯂꯤꯅꯣ, ꯀꯗꯥꯏꯗ ꯀꯥꯞꯄꯤꯕꯅꯣ, ꯀꯔꯝꯍꯥꯏꯅ ꯇꯧꯔꯤꯕꯅꯣ ꯍꯥꯏꯗꯨ ꯃꯣꯏ ꯃꯣꯅꯤꯇꯔ ꯇꯧꯕꯤꯗꯦꯕ꯫ ꯃꯔꯥꯜ ꯁꯨꯛꯂꯩ ꯂꯩꯇꯕ ꯑꯉꯥꯡ ꯄꯤꯛꯈ꯭ꯔꯕ ꯊꯥ 7 8 ꯀꯩꯅꯣ, ꯍꯥꯠꯂꯕ ꯄꯣꯠꯁꯤꯕꯨ ꯑꯗꯨꯒꯤ ꯑꯉꯥꯡꯗꯨ ꯑꯗꯨ ꯂꯝ ꯐꯪꯅꯕ ꯑꯗꯨ ꯍꯥꯠꯂꯤꯔꯕ? ꯑꯗꯨꯒ ꯑꯉꯥꯡꯗꯨꯗ ꯔꯣꯀꯦꯠ ꯂꯥꯟꯆꯔ ꯀꯥꯞꯁꯤꯜꯂꯤꯕ, ꯑꯗꯒꯤ ꯅꯣꯡꯃꯩꯅ ꯀꯥꯞꯄ ꯍꯥꯠꯂꯤꯕ, ꯊꯥꯡꯅ ꯌꯥꯜꯂꯒ ꯍꯥꯠꯂꯤꯕꯁꯤꯕꯨ ꯂꯝꯗꯨ ꯐꯪꯅꯅꯕꯒꯤꯔꯕ? ꯅꯠꯇꯦꯕ, ꯁꯤꯗꯤ ꯇꯦꯔꯣꯔꯤꯁꯀꯤ ꯊꯕꯛꯅꯦꯕ꯫ ꯇꯦꯔꯣꯔꯤꯁꯀꯤ ꯊꯕꯛꯁꯤ, ꯇꯦꯔꯔ ꯍꯥꯏꯕ ꯇꯦꯔꯔꯁꯦ, ꯃꯁꯤꯕꯨ ꯉꯥꯛꯊꯣꯛꯅꯅꯕ ꯃꯅꯤꯄꯨꯔꯒꯤ ꯁꯦꯟꯇ꯭ꯔꯦꯜ ꯐꯣꯔꯁꯦꯁꯁꯤꯡ, ꯑꯗꯒꯤ ꯁ꯭ꯇꯦꯠ ꯐꯣꯔꯁꯦꯁꯁꯤꯡꯗꯨ ꯀꯔꯤꯗꯧ ꯂꯩꯒꯦꯕ? ꯇꯦꯔꯔꯁꯤꯡꯁꯤ ꯊꯦꯡꯅꯅꯕꯒꯤꯗꯃꯛꯇ ꯃꯔꯥꯜ ꯁꯨꯡꯂꯩ ꯂꯩꯇꯕ ꯃꯤ ꯍꯥꯠꯄ, ꯃꯔꯥꯜ ꯁꯨꯡꯂꯩ ꯂꯩꯇꯕ ꯃꯤ ꯐꯥꯔꯒ ꯃꯉꯛꯁꯝ ꯀꯠꯄ, ꯑꯗꯒꯤ ꯃꯔꯥꯜ ꯁꯨꯡꯂꯩ ꯂꯩꯇꯕ ꯃꯤ ꯃꯩ ꯊꯥꯔꯒ ꯍꯥꯠꯄꯁꯦ, ꯃꯁꯤꯒꯤ ꯃꯤꯁꯤꯕꯨ ꯇꯦꯔꯔ ꯀꯧꯋꯦꯕ꯫ ꯃꯅꯤꯄꯨꯔꯗ ꯂꯩꯔꯤꯕ ꯄꯨꯝꯅꯃꯛꯁꯤꯡ ꯇꯦꯔꯔꯒꯤ ꯊꯕꯛ ꯇꯧꯕ ꯀꯨꯀꯤ ꯃꯌꯥꯝꯁꯤꯡꯁꯤ ꯀꯔꯤꯒꯤꯅꯣ ꯉꯁꯤ ꯐꯥꯎꯕꯗ ꯃꯤꯂꯤꯇꯔꯤ ꯀ꯭ꯔꯦꯛꯗꯥꯎꯟ ꯇꯧꯗ꯭ꯔꯤꯁꯤ ꯀꯔꯤꯒꯤꯅꯣꯕ? ꯑꯣꯀꯦ, ꯑꯣꯀꯦ꯫ ꯑꯗꯨ ꯃꯣꯏꯗꯨꯅꯅꯦꯕ ꯍꯧꯖꯤꯛ CMꯅ ꯉꯥꯡꯅꯔꯤꯕꯗꯨ ꯌꯥꯝ ꯅꯨꯡꯁꯤꯅ ꯁꯥꯟꯇꯤ ꯂꯥꯛꯅꯅꯕ, ꯄꯤꯁ ꯑꯣꯏꯔꯛꯅꯅꯕ ꯂꯝꯕꯤ ꯑꯃ ꯁꯦꯝꯖꯕꯅꯦꯕ꯫ ꯑꯗꯣ ꯑꯁꯣꯝꯅꯁꯨ ꯑꯗꯨꯒꯤ ꯁꯤꯒꯅꯦꯜ ꯑꯃ ꯄꯤꯔꯛꯄ, ꯑꯗꯒꯤ ꯁꯣꯝꯗꯒꯤꯁꯨ ꯃꯣꯏꯅ ꯆꯪꯉꯒꯦ ꯍꯥꯏꯕ ꯃꯔꯛꯇꯨꯗ ꯀꯟꯇ꯭ꯔꯣꯜ ꯇꯧꯕ ꯌꯥꯗꯕ ꯍꯧꯖꯤꯛꯀꯤ ꯇꯦꯔꯔꯒꯤ ꯀꯥꯡꯕꯨ ꯇꯧꯕ ꯀꯥꯡꯕꯨꯁꯤꯡꯗꯣ, ꯃꯗꯨ ꯍꯥꯟꯅ ꯊꯨꯡꯖꯤꯟꯕ ꯆꯪꯉꯦꯕ꯫ ꯅꯠꯇ꯭ꯔꯒꯗꯤ CMꯗꯣ ꯁꯣꯏꯗꯅꯃꯛꯀꯤ ꯁ꯭ꯋꯥꯏ ꯃꯇꯦꯛꯁꯤꯗ ꯆꯥꯔꯤꯕ ꯑꯩꯈꯣꯏꯒꯤ ꯀꯩꯅꯣ ꯃꯌꯥꯝꯁꯤꯡꯁꯦ, ꯈꯣꯟꯊꯤ ꯃꯌꯥꯝꯁꯤꯡꯁꯤꯒꯤ ꯃꯊꯛꯇ ꯑꯃꯨꯛ ꯍꯦꯟꯅ ꯈꯣꯟꯊꯤ ꯆꯥꯒꯅꯦꯕ꯫ ꯑꯣꯀꯦ, ꯄꯥꯕꯨꯡ, ꯌꯥꯝ ꯅꯨꯡꯉꯥꯏꯖꯩ꯫ ꯍꯧꯖꯤꯛꯀꯤ ꯑꯩꯈꯣꯏꯒꯤ ꯑꯦꯛ ꯑꯣꯐ ꯇꯦꯔꯣꯔꯤꯖꯝꯒꯤ ꯊꯧꯑꯣꯡ ꯆꯠꯊꯔꯤꯕ, ꯇꯦꯔꯣꯔꯥꯏꯁ ꯇꯧꯔꯤꯕ, ꯋꯥꯔꯤ ꯁꯥꯟꯅꯕ ꯌꯥꯗꯕ ꯈꯨꯠꯂꯥꯏ ꯄꯥꯏꯕꯁꯤꯡꯁꯦ ꯃꯈꯣꯏꯁꯦ ꯀ꯭ꯔꯦꯛ ꯗꯥꯎꯟ ꯇꯧꯔꯣ, ꯃꯈꯣꯏ ꯊꯨꯞꯆꯤꯟꯈ꯭ꯔꯣ ꯍꯥꯏꯕꯅꯤ꯫ ꯑꯥꯗ ꯋꯥꯏꯁꯨ ꯑꯩꯈꯣꯏ ꯆꯤꯐ ꯃꯤꯅꯤꯁꯇꯔꯅ ꯊꯝꯈꯤꯕꯗ ꯑꯩꯅ ꯑꯥꯗ ꯆꯠꯄ ꯃꯇꯝꯗ ꯃꯈꯣꯏꯁꯦ ꯁꯥꯐꯔꯣꯏ, ꯃꯤꯁꯤ ꯃꯤꯅꯥ ꯍꯦꯟꯅ ꯚꯥꯏꯑꯣꯂꯦꯟꯁ ꯍꯦꯟꯅ ꯊꯣꯛꯂꯛꯄ ꯌꯥꯏ ꯍꯥꯏꯕ ꯋꯥꯐꯝ ꯑꯃ ꯊꯝꯕꯤꯔꯦ꯫ ꯑꯗꯨꯅ ꯁꯔꯀꯥꯔꯅ ꯃꯁꯤꯁꯤꯡꯁꯦ, ꯍꯥꯏꯔꯤꯕ ꯂꯝꯍꯦꯟ ꯇꯨꯍꯦꯟꯕꯁꯤꯡꯁꯦ ꯃꯈꯣꯏꯁꯦ ꯀꯟꯇ꯭ꯔꯣꯜ ꯇꯧꯕꯤꯌꯨ, ꯃꯈꯣꯏꯁꯦ ꯂꯣꯏꯁꯤꯜꯍꯜꯂꯨ ꯍꯥꯏꯕ ꯋꯥꯐꯝꯗꯨꯅꯤ꯫ ꯑꯗꯨꯅ ꯍꯧꯖꯤꯛꯁꯦ ꯑꯃꯅ ꯑꯃꯒ ꯆꯠꯃꯤꯟꯅꯅꯕ, ꯍꯟꯖꯤꯟꯅꯅꯕ ꯍꯣꯠꯅꯕ ꯃꯇꯝꯗ ꯆꯤꯐ ꯃꯤꯅꯤꯁꯇꯔꯅ ꯊꯝꯕꯤꯔꯤꯕꯁꯦ ꯍꯥꯟꯅ ꯅꯨꯡꯁꯤꯅꯕꯒꯤ ꯂꯝꯕꯤ ꯑꯃ ꯊꯤꯕ ꯍꯥꯏꯇꯥꯔꯦ, ꯑꯗꯨꯒꯤ ꯂꯝꯕꯤꯗꯨꯃ ꯍꯥꯟꯅ ꯄꯨꯔꯛꯅꯕꯒꯤꯗꯃꯛꯇ ꯑꯩꯈꯣꯏ ꯁꯔꯀꯥꯔꯅ ꯆꯠꯇꯅ ꯈꯣꯠꯇꯅ ꯇꯧꯔꯤꯕ ꯃꯌꯥꯝꯁꯦ ꯑꯗꯨꯒꯤꯅꯤ ꯍꯥꯏꯕ ꯋꯥꯐꯝꯁꯨ ꯊꯝꯃꯦ꯫ ꯑꯩ ꯑꯣꯖꯥ ꯑꯩ ꯄꯥꯕꯨꯡ ꯇꯣꯝꯕꯤꯗ ꯑꯃꯨꯛ ꯂꯥꯛꯆꯒꯦ꯫ ꯄꯥꯕꯨꯡꯅ ꯉꯁꯥꯏ ꯃꯃꯥꯡꯗꯁꯨ ꯍꯥꯏꯂꯥꯏꯠ ꯇꯧꯕꯤꯈꯤꯕꯗꯣ, ꯑꯩꯈꯣꯏꯒꯤ ꯄ꯭ꯔꯣꯛꯁꯤꯒꯤ ꯑꯃ ꯌꯥꯎꯈꯤꯕꯗꯣ, ꯑꯗꯨꯋꯥꯏꯗ ꯈꯤꯇꯪ ꯔꯤꯐ꯭ꯂꯦꯛ ꯇꯧꯔꯒ ꯂꯥꯛꯆꯒꯦ꯫ ꯍꯧꯖꯤꯛ ꯇꯁꯦꯡꯅ ꯍꯥꯏꯔꯀꯥꯟꯗ ꯃꯅꯤꯄꯨꯔꯗ ꯔꯤꯌꯦꯜ ꯅꯣꯔꯃꯦꯜꯁꯤ ꯍꯥꯏꯕꯁꯤ ꯔꯤꯂꯤꯐ ꯀꯦꯝꯞꯇ ꯂꯩꯔꯤꯕ thousands and thousands of people, IDPꯁꯤꯡꯁꯤꯅ ꯃꯌꯨꯝꯗ ꯍꯟꯖꯤꯟꯗ꯭ꯔꯤ ꯐꯥꯎꯕ ꯑꯩꯈꯣꯏꯒꯤ ꯅꯣꯔꯃꯦꯜꯁꯤ ꯂꯥꯛꯑꯦ, ꯄꯤꯁ ꯂꯥꯛꯑꯦ ꯍꯥꯏꯕꯗꯨꯗꯤ ꯀꯩꯗꯧꯅꯨꯡꯗ ꯌꯥꯔꯔꯣꯏꯗꯕ ꯄꯣꯠꯅꯤ꯫ ꯑꯗꯨꯅ ꯄꯥꯕꯨꯡꯅ ꯉꯁꯥꯏ ꯊꯝꯕꯤꯈꯤꯕ ꯄꯣꯠꯇꯨꯗ ꯑꯩꯈꯣꯏꯒꯤ ꯄ꯭ꯔꯣꯛꯁꯤ ꯃꯥꯟꯕꯒꯤ ꯃꯑꯣꯡ ꯑꯃ ꯇꯧꯔꯤꯁꯤ ꯇꯧꯍꯟꯅꯤꯡꯗꯕ ꯋꯥꯐꯝ ꯊꯝꯕꯤꯈꯤ꯫ ꯑꯗꯨꯅ ꯒ꯭ꯔꯥꯎꯟ ꯁꯤꯆꯨꯋꯦꯁꯟꯁꯦ ꯇꯁꯦꯡꯅ ꯃꯁꯤꯁꯦ ꯑꯗꯨꯝ ꯍꯥꯟꯅꯗꯒꯤꯁꯨ ꯍꯥꯏꯔꯒꯗꯤ ꯑꯗꯨꯝ ꯂꯥꯛꯇꯤ ꯂꯥꯛꯑꯦ꯫ ꯀꯅꯥꯅ ꯃꯁꯤ ꯀꯟꯇ꯭ꯔꯣꯜ ꯇꯧꯔꯤꯕꯅꯣ ꯍꯥꯏꯕ ꯄꯣꯠꯁꯤꯃ ꯒꯚꯔꯟꯃꯦꯟꯠꯅ ꯇꯧꯔꯤꯕ꯭ꯔꯥ, ꯑꯩꯈꯣꯏꯒꯤ ꯁꯦꯟꯇ꯭ꯔꯦꯜ ꯒꯚꯔꯟꯃꯦꯟꯠꯁꯨ ꯂꯩꯔꯤ, ꯑꯗꯩ ꯑꯥꯔꯝ ꯒ꯭ꯔꯨꯞꯀꯤꯁꯨ ꯏꯟꯚꯣꯜꯚꯃꯦꯟꯠ ꯃꯌꯥꯝ ꯑꯃ ꯂꯩꯔꯤ, ꯑꯥꯔꯝ ꯒ꯭ꯔꯨꯞꯁꯦ ꯃꯈꯣꯏꯅ ꯄ꯭ꯔꯣꯛꯁꯤ ꯑꯣꯏꯅ ꯁꯤꯖꯤꯟꯅꯕꯅꯤ ꯍꯥꯏꯕꯁꯨ ꯃꯌꯥꯝ ꯑꯃ ꯂꯩꯔꯤ꯫ ꯀꯃꯥꯏꯅ ꯊꯝꯕꯤꯅꯤꯡꯉꯤ ꯁ꯭ꯋꯥꯏꯗꯗꯤ ꯄꯥꯕꯨꯡ? ꯁꯨꯔꯕꯂꯥ, ꯃꯁꯤ ꯀꯩꯅꯣꯅꯤ, ꯑꯩꯈꯣꯏꯒꯤ ꯚꯨꯠ ꯁꯥꯟꯅꯕꯗ ꯚꯨꯠꯁꯤꯅ ꯇꯧꯒꯗꯕ ꯊꯕꯛꯁꯦ, ꯄ꯭ꯔꯣꯒ꯭ꯔꯥꯃꯤꯡꯁꯦ, ꯃꯁꯤꯗꯒꯤ ꯊꯩꯗꯣꯔꯛꯄꯒꯤ ꯄꯣꯠ ꯑꯃꯅꯦꯕ꯫ ꯍꯧꯖꯤꯛ ꯏꯟꯗꯤꯌꯥ ꯒꯚꯔꯟꯃꯦꯟꯠꯅ, ꯑꯗ ꯁ꯭ꯇꯦꯠ ꯒꯚꯔꯟꯃꯦꯟꯠꯅ ꯇꯧꯔꯤꯕꯁꯤ ꯚꯨꯠꯇꯨ ꯑꯗꯨꯒ ꯀꯅꯥ ꯀꯅꯥꯒ ꯁꯝꯅꯔꯤꯒꯦ ꯍꯥꯏꯁꯤꯅꯦꯕ ꯌꯥꯝ ꯂꯨꯔꯤꯁꯦ꯫ ꯗꯦꯠ ꯑꯗꯨꯏꯗꯨ ꯏꯂꯤꯒꯦꯜꯁ ꯏꯃꯤꯒ꯭ꯔꯦꯟꯠꯁ ꯃꯌꯥꯝ ꯑꯃ, ꯐꯣꯔꯦꯟ ꯍꯦꯟꯁ ꯃꯌꯥꯝ ꯑꯃ ꯌꯥꯎꯋꯦ ꯍꯥꯏꯗꯣ, ꯑꯗꯨꯒꯤ ꯄꯣꯠꯇꯨꯅꯦꯕ꯫ ꯉꯁꯤꯗꯤ ꯑꯩꯈꯣꯏ, ꯍꯣꯏ, ꯃꯣꯔꯦꯒꯤꯁꯤ ꯉꯥꯡꯅꯔꯦ ꯌꯥꯔꯦꯅꯦ꯫ ꯅꯣꯏꯅ, ꯃꯣꯏꯅ ꯑꯗꯨꯝ ꯏꯇꯠ ꯇꯠꯇꯅ ꯑꯩꯈꯣꯏꯒꯤ ꯀꯩꯅꯣꯁꯦ ꯑꯗꯨꯝ ꯍꯥꯏꯌꯦꯕ, ꯕꯐꯔ ꯖꯣꯟꯁꯤ ꯏꯀꯥꯏ ꯈꯨꯝꯅꯕ ꯎꯠꯄꯤꯌꯨ, ꯑꯣꯅꯔꯦꯕꯜ CMꯅ ꯂꯥꯛꯄ ꯃꯇꯝꯗ ꯄꯂꯦꯟ ꯂꯣꯝꯗ ꯂꯥꯛꯄꯤꯈꯤꯅꯨ ꯍꯥꯏꯀꯣ꯫ ꯃꯌꯥꯝ ꯂꯣꯏ ꯈꯪꯕ ꯋꯥꯅꯦꯕ꯫ ꯁꯦꯀꯦꯟꯂꯤ, ꯍꯧꯖꯤꯛ ꯑꯩꯈꯣꯏ ꯅꯥꯒꯥ ꯑꯃꯗꯤ ꯀꯨꯀꯤꯒꯤ ꯃꯣꯏꯒꯤ ꯗꯤꯄꯨꯇꯤ CM ꯑꯅꯤ ꯌꯥꯎꯔꯤꯕꯅꯦꯕ꯫ ꯂꯣꯏꯅꯅ ꯃꯣꯏꯁꯤꯒꯤ ꯃꯅꯨꯡꯗ ꯀꯅꯥꯒꯨꯝꯕ ꯑꯩꯈꯣꯏꯒꯤ ꯗꯤꯄꯨꯇꯤ CM ꯑꯃꯗꯤ ꯃꯥꯒꯤ ꯅꯨꯄꯥꯁꯦ ꯑꯗꯨꯒꯨꯝꯕ ꯑꯟꯗꯔꯒ꯭ꯔꯥꯎꯟꯒꯤ ꯂꯤꯗꯔ ꯑꯃ ꯑꯣꯏꯔꯤꯕꯅꯦꯕ꯫ ꯑꯗꯨꯅ ꯀꯦꯕꯤꯅꯦꯠ ꯃꯤꯇꯤꯡ ꯑꯃ ꯍꯌꯦꯡꯁꯤ ꯐꯝꯃꯅꯤ ꯀꯥꯏꯅ ꯍꯥꯏꯗ ꯌꯥꯝꯅ ꯀꯟꯐꯤꯗꯦꯟꯁꯤꯌꯦꯜ ꯑꯣꯏꯕ ꯀꯦꯕꯤꯅꯦꯠ ꯃꯤꯇꯤꯡꯗꯨꯗ ꯈꯟꯅꯒꯗꯕ ꯄꯣꯠꯁꯦ ꯃꯥꯒꯤ ꯀꯦꯕꯤꯅꯦꯠ ꯃꯤꯇꯤꯡꯗꯨꯗ ꯃꯥꯒꯤ ꯅꯨꯄꯤꯗꯨ ꯌꯥꯎꯔꯕꯅꯤꯅ ꯃꯥꯏ ꯅꯨꯄꯥꯗꯨꯁꯨ ꯈꯪꯉꯣꯏꯗ꯭ꯔꯣ? ꯑꯗꯨꯗꯤ ꯑꯩꯈꯣꯏꯒꯤ ꯑꯔꯣꯟ ꯑꯊꯨꯞ ꯄꯨꯝꯅꯃꯛꯁꯤ ꯂꯥꯜꯍꯧꯕꯒꯤ ꯈꯨꯠꯇ ꯌꯧꯔꯦ ꯍꯥꯏꯕꯒꯤ ꯋꯥꯅꯦꯕ꯫ ꯄꯣꯠꯅꯤꯀꯣ꯫ ꯅꯦꯁꯅꯦꯜ ꯍꯥꯏꯋꯦꯒꯤ ꯍꯧꯖꯤꯛꯀꯤ ꯂꯩꯔꯤꯕꯁꯤ ꯐꯥꯎꯕ ꯆꯠꯄ ꯉꯝꯗ꯭ꯔꯤꯀꯣ꯫ ꯅꯦꯁꯅꯦꯜ ꯍꯥꯏꯋꯦ ꯑꯁꯤ ꯑꯅꯤꯁꯤ ꯅꯣꯔꯃꯦꯜꯂꯤ ꯆꯠꯄ ꯉꯝꯗꯦꯕ ꯍꯧꯖꯤꯛꯁꯦ꯫ ꯅꯣꯔꯃꯦꯜꯂꯤ ꯆꯠꯄ ꯉꯝꯗꯦ꯫ ꯍꯥꯏꯔꯤꯕ ꯅꯦꯁꯅꯦꯜ ꯍꯥꯏꯋꯦ 102ꯁꯤꯗ ꯗꯤꯄꯨꯇꯤ ꯆꯤꯐ ꯃꯤꯅꯤꯁꯇꯔ ꯑꯅꯤ ꯂꯩ ꯍꯥꯏꯕ꯫ Note only date, ꯅꯪꯒꯤ ꯍꯧꯖꯤꯛꯀꯤ ꯑꯩꯈꯣꯏꯒꯤ ꯃꯣꯔꯦꯒꯤ ꯍꯟꯖꯤꯟꯕꯒꯤ ꯄꯣꯠꯁꯤ ꯀꯣꯟꯅ ꯂꯥꯛꯁꯦꯕ꯫ ꯐꯥꯖꯤꯟꯈꯤꯕ ꯃꯤꯁꯤꯒꯤ ꯍꯧꯖꯤꯛꯁꯤ ꯊꯥꯖꯅꯗꯕꯗꯒꯤ ꯊꯥꯗꯣꯛꯅꯗ꯭ꯔꯤꯑꯕ꯫ ꯁꯤꯔꯝꯃꯅꯤ ꯍꯥꯏꯕꯒꯤ ꯄꯣꯠ ꯑꯃ, ꯂꯩꯔꯤ ꯍꯥꯏꯕꯒꯤ ꯄꯣꯠ ꯑꯃ, ꯍꯥꯠꯈ꯭ꯔꯦ ꯍꯥꯏꯕꯒꯤ ꯄꯣꯠ ꯑꯃ, ꯕꯣꯠ ꯁꯥꯏꯠꯀꯤ ꯗꯤꯄꯨꯇꯤ ꯆꯤꯐ ꯃꯤꯅꯤꯁꯇꯔ ꯑꯅꯤ ꯌꯥꯎꯔꯤꯅꯦꯕ꯫ ꯑꯗ ꯁꯨꯝ ꯅꯦꯒꯣꯁꯤꯌꯦꯁꯟ ꯇꯧꯕꯅꯦꯅ ꯅꯦꯒꯣꯁꯤꯌꯦꯁꯟ ꯇꯧ ꯂꯩ ꯌꯥꯕ꯭ꯔꯥ ꯍꯥꯏꯕ ꯁꯤꯕꯨ? ꯃꯤ ꯃꯉꯥ ꯇꯔꯨꯛ ꯐꯥꯔꯕ, ꯄꯤꯛꯈ꯭ꯔꯕ ꯃꯅꯤꯄꯨꯔ꯫ ꯌꯥꯝ ꯄꯤꯛꯈ꯭ꯔꯖꯥꯠꯅꯦꯕ ꯁꯤꯗꯤ꯫ ꯀꯔꯤꯝ ꯅꯠꯇꯦꯕ꯫ ꯅꯪꯒꯤ ꯑꯩꯈꯣꯏꯒꯤ ꯃꯍꯥꯔꯥꯁꯇ꯭ꯔꯒꯤ ꯗꯤꯁꯇ꯭ꯔꯤꯛ ꯑꯃꯨꯛ ꯆꯥꯎꯕ ꯅꯠꯇꯦꯕ, UPꯒꯤ ꯗꯤꯁꯇ꯭ꯔꯤꯛ ꯑꯃꯨꯛ ꯆꯥꯎꯕ ꯅꯠꯇꯦꯕ꯫ ꯑꯩꯈꯣꯏ ꯁꯤꯗ ꯂꯩꯕ ꯁꯦꯀ꯭ꯌꯨꯔꯤꯇꯤ ꯐꯣꯔꯁꯦꯁꯁꯤꯡꯁꯤꯗꯤ ꯃꯣꯔ ꯗꯦꯟ ꯑꯩꯈꯣꯏꯒꯤ ꯀꯩꯅꯣꯅꯦꯕ, ꯁ꯭ꯇꯦꯠ ꯑꯆꯧꯕ ꯑꯃꯗ ꯍꯦꯟꯈ꯭ꯔꯦꯕ꯫ ꯑꯗꯨ ꯁꯤ ꯑꯩꯈꯣꯏꯒꯤ ꯄꯣꯠꯁꯤ ꯇꯁꯦꯡꯅ ꯇꯧꯒꯦ ꯍꯥꯏꯅ ꯈꯜꯂꯕꯗꯤ ꯉꯝꯃꯣꯏꯗꯕꯒꯤ ꯃꯔꯝꯗꯤ ꯏꯔꯩ ꯂꯩꯇꯦꯕ꯫ ꯅꯦꯁꯅꯦꯜ ꯍꯥꯏꯋꯦ ꯑꯅꯤꯃꯛꯁꯤ ꯍꯥꯟꯅ ꯍꯥꯡꯗꯣꯛꯑꯒ ꯐ꯭ꯔꯤ ꯃꯨꯚꯃꯦꯟꯒ ꯑꯣꯏꯍꯜꯂꯀꯥꯟꯗ, ꯊꯥꯖꯅꯕ ꯑꯃ ꯊꯝꯃꯛꯑꯀꯥꯟꯗ, ꯑꯩꯈꯣꯏꯒꯤ ꯄꯤꯁꯀꯤ ꯔꯣꯗ ꯃꯦꯞ ꯑꯃ ꯌꯥꯠꯄ ꯍꯧꯔꯛꯑꯀꯥꯟꯗ, ꯑꯃꯅ ꯑꯃꯨꯛ ꯊꯥꯖꯅꯔꯀꯥꯟꯗ, ꯍꯥꯏꯔꯤꯕ ꯏꯟꯇꯔꯅꯦꯜ ꯗꯤꯁꯄ꯭ꯂꯦꯁꯀꯤ ꯂꯩꯔꯤꯕ, ꯅꯣꯠ ꯑꯣꯟꯂꯤ ꯑꯩꯈꯣꯏꯒꯤ ꯃꯣꯔꯦꯒꯤ ꯅꯠꯇꯕ, ꯂꯩꯔꯤꯕ ꯄꯣꯠꯁꯤꯡꯁꯤ ꯂꯣꯏꯅꯃꯛ ꯑꯩꯈꯣꯏꯒꯤ ꯔꯤꯁꯦꯇꯜꯃꯦꯟ ꯄꯤꯅꯅꯕ ꯍꯣꯠꯅꯕꯁꯤ ꯉꯁꯥꯏ ꯑꯩꯈꯣꯏꯒꯤ ꯏꯕꯨꯡꯉꯣ ꯄꯣꯄꯤꯂꯥꯟꯗ ꯍꯥꯏꯔꯤꯁꯤꯅꯦꯕ꯫ ꯒꯚꯔꯟꯃꯦꯟꯠꯅ ꯑꯗꯨꯝ ꯇꯧꯕꯤꯕ ꯌꯥꯏ, ꯒꯚꯔꯟꯃꯦꯟꯠꯅ ꯑꯗꯨꯝ ꯄꯤꯕꯤꯕ ꯌꯥꯏ꯫ ꯃꯣꯏꯒꯤ ꯂꯥꯏꯐ ꯑꯦꯟ ꯀꯩꯅꯣꯁꯤ ꯃꯣꯏ ꯁꯦꯀ꯭ꯌꯣꯔ ꯑꯣꯏꯅ ꯂꯩꯍꯟꯕ ꯍꯥꯏꯗꯨ ꯒꯚꯔꯟꯃꯦꯟꯒꯤ ꯃꯊꯧꯅꯤ, ꯃꯣꯏꯅ ꯇꯧꯕꯤꯕ ꯌꯥꯏꯑꯕ꯫ ꯑꯗ ꯍꯧꯖꯤꯛ ꯆꯠꯂꯨꯔꯒ ꯀꯔꯤ ꯀꯔꯤ ꯇꯧꯗꯣꯏꯅꯣ ꯍꯥꯏꯕ, ꯀꯃꯥꯏꯅ ꯇꯧꯗꯣꯏꯅꯣ ꯍꯥꯏꯕꯗꯨ ꯒꯚꯔꯟꯃꯦꯟꯅ ꯈꯪꯒꯅꯤ꯫ ꯈ꯭ꯋꯥꯏꯗꯒꯤ ꯐꯩꯌꯦ ꯃꯣꯔꯦꯒꯤ ꯍꯧꯖꯤꯛꯀꯤ ꯃꯐꯝꯗ ꯂꯩꯔꯤꯕ ꯀꯨꯀꯤꯁꯤꯡꯅ, ꯑꯗꯒꯤ ꯒꯚꯔꯟꯃꯦꯟꯒ ꯌꯥꯅꯗꯅ, ꯑꯩ ꯁꯨꯃꯥꯏꯅ ꯌꯥꯝ ꯁꯥꯡꯅꯗꯤ ꯍꯥꯏꯗꯣꯛꯅꯤꯡꯗꯦ, ꯑꯩꯒꯁꯨ ꯄꯥꯎ ꯌꯥꯝ ꯑꯗꯨꯝ ꯐꯥꯎꯅꯩꯌꯦꯕꯀꯣ, ꯍꯧꯖꯤꯛꯀꯤ ꯂꯩꯔꯤꯕ ꯑꯩꯈꯣꯏꯒꯤ ꯃꯔꯨꯞ ꯃꯄꯥꯡꯁꯤꯡ ꯄꯥꯎ ꯐꯥꯎꯅꯩ꯫ ꯑꯗꯨꯒ ꯇꯧꯔꯤꯕ ꯀꯥꯡꯕꯨꯁꯤ ꯀꯗꯥꯏꯗꯒꯤꯅꯣ ꯍꯥꯏꯅ ꯑꯩꯅ ꯉꯁꯥꯏ ꯍꯥꯏꯐꯦꯠ ꯄꯣꯠ ꯑꯃ ꯄꯟꯖꯈ꯭ꯔꯤꯗꯨꯅꯦꯕ꯫ ꯑꯁꯣꯝ ꯅꯥꯀꯟꯗ ꯂꯩꯔꯒꯅ ꯃꯃꯤꯡ ꯑꯃ, ꯁꯣꯝ ꯅꯥꯀꯟꯗ ꯂꯩꯔꯒꯅ ꯃꯃꯤꯡ ꯑꯃ, ꯑꯗꯨꯒ ꯃꯗꯨꯒꯤ ꯄꯣꯠꯇꯨ ꯐꯣꯔꯦꯟ ꯍꯦꯟ ꯌꯥꯎꯕ꯭ꯔꯥ ꯍꯥꯏꯅ ꯍꯥꯏꯔꯒ ꯌꯥꯎꯗꯦ ꯑꯃꯨꯛ ꯍꯥꯏ, ꯌꯥꯎꯏ ꯑꯃꯨꯛ ꯍꯥꯏ, ꯃꯤꯗꯤ ꯍꯥꯠꯂꯦ, ꯌꯨꯝ ꯃꯩ ꯊꯥꯔꯦ, ꯑꯗꯨꯒ ꯃꯅꯤꯄꯨꯔꯗ ꯂꯩꯕ ꯁꯨꯅꯁꯨ ꯅꯠꯇꯦ ꯍꯥꯏ, ꯁꯨ ꯇꯧꯅꯔꯤ ꯀꯥꯡꯕꯨꯅꯁꯨ ꯅꯠꯇꯦ ꯍꯥꯏ, ꯑꯗ ꯑꯩꯈꯣꯏꯒꯤ ꯂꯩꯔꯤꯕ ꯃꯅꯤꯄꯨꯔꯒꯤ ꯏꯟꯁꯔꯖꯦꯟꯁꯤꯅꯁꯨ ꯅꯠꯇꯦ ꯍꯥꯏ, ꯃꯤꯗꯤ ꯍꯥꯠꯂꯦ, ꯅꯣꯡꯃꯩꯅ ꯀꯥꯞꯄꯦ, ꯌꯨꯝ ꯃꯩ ꯊꯥꯔꯦꯕ꯫ ꯖꯁ ꯑꯗꯨꯒꯤ ꯄꯣꯠ ꯑꯃꯗ ꯂꯩꯔꯤꯕ ꯄꯣꯠꯇꯨ, ꯑꯗꯨꯒꯤ ꯄꯣꯠꯇꯨ ꯍꯥꯟꯅ ꯑꯩꯈꯣꯏꯅ ꯁꯦꯞ ꯇꯧꯗ꯭ꯔꯤꯉꯩꯗ ꯑꯩꯈꯣꯏꯒꯤ ꯄꯣꯠꯁꯤ ꯄꯨꯔꯥ ꯑꯩꯈꯣꯏꯒꯤ ꯚꯨꯠ ꯁꯥꯟꯅꯔꯨꯔꯒ ꯂꯣꯏꯁꯤꯟꯕ ꯍꯩꯇꯕ, ꯚꯨꯠꯁꯤ ꯃꯐꯝ ꯃꯔꯥꯡ ꯈꯪꯗꯅ ꯃꯣꯏꯒꯤ ꯑꯅꯤꯡ ꯑꯄꯥꯝꯕ ꯇꯧꯔꯛꯇꯒꯤ ꯉꯁꯤꯗꯤ ꯇꯨꯔꯥ ꯇꯨꯅ ꯀꯝꯃꯨꯅꯤꯇꯤ ꯑꯅꯤꯗꯒꯤ ꯀꯝꯃꯨꯅꯤꯇꯤ ꯑꯍꯨꯝ ꯁꯨꯖꯜꯂꯛꯑꯦ꯫ ꯍꯧꯖꯤꯛ ꯊꯥꯖꯅꯗꯕꯁꯤ ꯍꯥꯟꯅ ꯃꯊꯛꯇꯒꯤ ꯑꯃꯨꯛ ꯍꯦꯟꯅ ꯍꯦꯟꯖꯤꯟꯈ꯭ꯔꯦ꯫ ꯑꯗꯣ ꯉꯔꯥꯡꯗꯁꯨ ꯑꯃꯨꯛ ꯇꯧꯔꯤ ꯍꯥꯏꯕ, ꯀꯥꯞꯅꯔꯤ ꯍꯥꯏꯕ꯫ ꯑꯗꯨ ꯍꯧꯖꯤꯛ ꯁꯦꯀ꯭ꯌꯨꯔꯤꯇꯤ ꯐꯣꯔꯁꯦꯁꯁꯤꯡ ꯃꯄꯥꯡꯒꯜ ꯀꯜꯍꯟꯅꯕꯒꯤꯗꯃꯛꯇ 477 ꯅꯪꯒꯤ ꯐꯣꯔ ꯍ꯭ꯋꯤꯂꯔ ꯍꯥꯏꯅ ꯇꯨ ꯍ꯭ꯋꯤꯂꯔꯁ ꯁ꯭ꯇꯦꯠ ꯒꯚꯔꯟꯃꯦꯟ ꯑꯗꯒꯤ ꯁꯦꯟꯇ꯭ꯔꯦꯜ ꯒꯚꯔꯟꯃꯦꯟꯅ ꯄꯨꯂꯤꯁ ꯐꯣꯔꯁꯇ ꯄꯤꯔꯤꯁꯤꯕꯨꯗꯤ ꯌꯥꯝ ꯐꯩ꯫ ꯁꯤ ꯕꯣꯔꯗꯔ ꯁ꯭ꯇꯦꯠꯅꯤ, ꯁꯤꯗꯤ ꯇꯉꯥꯏ ꯐꯗꯅ ꯇꯧꯐꯝ ꯊꯣꯛꯑꯦꯅ ꯈꯜꯂꯤ꯫ ꯑꯗꯨꯕꯨ ꯑꯩꯈꯣꯏꯒꯤ ꯏꯃꯥꯗꯨꯅ ꯄ꯭ꯔꯣꯇꯦꯁ ꯇꯧꯔꯅꯤ, ꯑꯩꯈꯣꯏꯒꯤ ꯏꯆꯥꯗꯨꯅ ꯊꯤꯡꯉꯅꯤ, ꯆꯪꯕ ꯌꯥꯔꯣꯏꯅ ꯃꯃꯥꯒ ꯃꯆꯥꯒ ꯈꯠꯅꯍꯜꯂꯅꯤ, ꯑꯗꯨꯒ ꯁꯦꯟꯇ꯭ꯔꯦꯜ ꯐꯣꯔꯁꯦꯁꯅ ꯅꯥꯀꯟꯗ ꯑꯩꯈꯣꯏꯒꯤ ꯃꯆꯤꯟ ꯃꯥꯟꯗ ꯈꯨꯕꯤ ꯊꯝꯕ ꯌꯦꯡ ꯂꯩꯅꯤꯀꯣ꯫ ꯑꯗꯒꯤ ꯑꯩꯈꯣꯏ ꯏꯆꯥ ꯏꯅꯥꯎ ꯈꯔꯅ ꯃꯃꯥꯗꯨꯗ ꯇꯧꯕ ꯅꯨꯡꯉꯥꯏꯇꯕꯅꯤꯅ ꯅꯨꯡꯅ ꯊꯥꯕ ꯌꯥꯏ, ꯅꯥꯎꯔꯤꯅ ꯀꯥꯞꯄꯝꯕ ꯌꯥꯏ꯫ ꯑꯗꯨ ꯃꯤꯅ ꯀꯔꯤꯒꯨꯝꯕ ꯑꯃ ꯗꯤꯃꯥꯟ ꯑꯃ ꯇꯧꯔꯕ, ꯃꯤꯅ ꯀꯩꯒꯨꯝꯕ ꯍꯥꯏꯒꯦꯅ ꯈꯜꯂꯒꯗꯤ ꯃꯤꯗꯨ ꯀꯧꯁꯟꯕꯤꯔꯒ ꯅꯪꯅ ꯄꯥꯝꯃꯤꯗꯨꯅ ꯀꯩꯅꯣ, ꯑꯩꯅ ꯁꯨꯃꯥꯏꯅ ꯇꯧꯕ ꯉꯝꯅꯤ, ꯑꯗꯨ ꯉꯝꯗꯦ, ꯁꯤ ꯍꯥꯏꯅꯕ ꯀꯔꯤ ꯀꯥꯏꯒꯦ ꯌꯦꯡꯉꯣꯅꯤ꯫ ꯁꯤ ꯍꯥꯏꯅꯅꯕꯒꯤꯗꯃꯛꯇ ꯃꯣꯏ ꯂꯩꯕꯅꯤ꯫ They are complaint box. Manipur ꯄ꯭ꯔꯖꯥꯒꯤ ꯀꯝꯄ꯭ꯂꯦꯟ ꯕꯣꯛꯁꯅꯦꯕ꯫ ꯀꯝꯄ꯭ꯂꯦꯟ ꯕꯣꯛꯁ ꯍꯥꯏꯁꯤꯗꯤ ꯂꯥꯛꯏꯕ ꯀꯝꯄ꯭ꯂꯦꯟ ꯄꯨꯝꯅꯃꯛ ꯃꯣꯏ ꯇꯥꯒꯗꯕꯅꯤ, ꯉꯝꯃꯈꯩ ꯇꯧꯗꯧꯅꯤ, ꯉꯝꯗꯕꯗꯨꯅ ꯉꯝꯗꯦ ꯍꯥꯏꯇꯥꯔꯦꯗꯅꯀꯣ꯫ ꯃꯗꯩꯗꯨꯗ ꯑꯩꯈꯣꯏꯒꯤ ꯀꯩꯅꯣ ꯅꯠꯇꯦꯕ, ꯒꯚꯔꯟꯃꯦꯟ ꯍꯥꯏꯁꯤꯒꯤ ꯃꯊꯛꯇ ꯄ꯭ꯔꯖꯥ ꯂꯩꯌꯦ, ꯁꯤꯃ ꯀꯥꯎꯔꯣꯏꯗꯧꯕꯅꯦꯕ ꯁꯤꯁꯦ꯫ ꯑꯗꯨꯅ ꯄ꯭ꯔꯖꯥꯅ ꯄꯥꯝꯃꯤꯕ ꯄꯣꯠꯇꯣ ꯒꯚꯔꯟꯃꯦꯟꯅ ꯇꯧꯕꯗꯨ ꯐꯩ ꯍꯥꯏꯕꯒꯤ ꯋꯥꯅꯦꯕ꯫ ꯑꯗꯨ ꯍꯧꯖꯤꯛ ꯑꯩꯈꯣꯏꯒꯤ ꯃꯥꯡꯈ꯭ꯔꯤꯕ ꯃꯤꯁꯤꯡꯁꯤꯒꯤ ꯐꯤ ꯃꯆꯦꯠ ꯑꯃꯇ ꯐꯪꯗ꯭ꯔꯦ, ꯁꯔꯨ ꯃꯇꯦꯛ ꯑꯃꯇ ꯐꯪꯗ꯭ꯔꯦ ꯀꯣ꯫ ꯑꯗꯣ ꯍꯧꯖꯤꯛꯁꯤ ꯑꯩꯈꯣꯏꯒꯤ ꯀꯥꯏ ꯀꯥꯏꯗꯅꯣ ꯏꯂꯦꯛꯁꯟꯒꯤ ꯆꯥꯛ ꯆꯥꯅꯩ ꯍꯥꯏꯒꯨꯝꯕ, ꯀꯥꯏ ꯀꯥꯏꯗꯅꯣ ꯑꯗꯨ ꯇꯧꯔꯦ ꯍꯥꯏꯒꯨꯝꯕ ꯁꯤ ꯀꯣ꯫ ꯑꯗꯨ ꯑꯩꯈꯣꯏꯒꯤ ꯏꯂꯦꯛꯁꯟ ꯅꯛꯁꯜꯂꯛꯑꯦ ꯍꯥꯏꯒꯨꯝꯕ ꯁꯤꯒꯤ ꯄꯣꯠꯁꯤ IDPꯁꯤꯡꯒꯤ ꯊꯃꯣꯏꯗ ꯌꯥꯝꯅ ꯀꯌꯥ ꯑꯃꯅ ꯑꯩꯈꯣꯏꯒꯤ ꯁꯨꯁꯥꯏꯠ ꯇꯧꯅ ꯁꯤꯈ꯭ꯔꯦ, ꯑꯥꯠꯃꯘꯥꯠ ꯇꯧꯗꯅꯀꯣ꯫ ꯀꯌꯥ ꯑꯃꯅ ꯍꯧꯖꯤꯛ ꯑꯅꯥ ꯑꯌꯦꯛ ꯃꯌꯥꯝ ꯑꯃ ꯂꯩꯔꯤꯀꯣ꯫ ꯃꯣꯏꯅ ꯆꯥꯅꯅꯕ ꯄꯤꯔꯤꯕ, ꯑꯗꯒꯤ ꯃꯣꯏꯅ ꯂꯩꯅꯅꯕ ꯇꯧꯔꯤꯕ, ꯑꯗꯨ ꯅꯠꯇꯦꯕ ꯃꯤꯒꯤ ꯂꯥꯏꯐ ꯁ꯭ꯇꯥꯏꯜꯁꯦ꯫ ꯍꯧꯖꯤꯛ ꯃꯅꯤꯄꯨꯔꯗ ꯂꯩꯔꯤꯁꯦ 90%ꯗꯤ ꯑꯩꯈꯣꯏ ꯀꯩꯅꯣ ꯂꯩꯔꯝꯃꯅꯦꯕ, ꯑꯩꯈꯣꯏꯒꯤ BPꯒꯤ ꯇꯦꯟꯁꯟꯁꯦ꯫ ꯇꯦꯟꯁꯟ ꯂꯣꯏ ꯂꯩꯔꯅꯦꯕ꯫ ꯍꯣꯔꯦꯟ ꯅꯨꯡꯗꯥꯡ ꯀꯔꯤ ꯊꯣꯛ, ꯍꯧꯖꯤꯛꯁꯤ ꯃꯆꯥ ꯑꯝꯇ ꯂꯥꯛꯇꯕꯗ, ꯍꯥꯟꯅꯒꯤ ꯃꯇꯝ ꯑꯃꯗ ꯑꯃꯨꯛ ꯇꯧꯈ꯭ꯔꯦꯕ꯫ ꯃꯇꯝ ꯑꯃꯗ ꯑꯃꯨꯛ ꯇꯧꯈ꯭ꯔꯦ꯫ ꯃꯩꯔꯥ ꯄꯥꯏꯕꯤꯁꯤ ꯀꯔꯝ ꯀꯥꯟꯗ ꯊꯣꯛꯄꯅꯣ ꯃꯌꯥꯝ ꯈꯪꯈ꯭ꯔꯦ꯫ ꯀꯔꯝ ꯀꯥꯟꯗ ꯑꯩꯈꯣꯏꯒꯤ ꯏꯃꯥ ꯏꯕꯦꯟꯁꯤꯡꯁꯤ ꯑꯩꯈꯣꯏꯒꯤ ꯃꯈ꯭ꯋꯥꯡ ꯈꯥꯡꯖꯤꯜ ꯂꯥꯛꯑꯒ ꯂꯥꯇꯦꯟ ꯑꯃ ꯄꯥꯏꯔꯒ ꯃꯆꯥꯅꯨꯄꯥ ꯍꯜꯂꯛꯇ꯭ꯔꯤ ꯐꯥꯎꯕ ꯀꯣꯟꯊꯣꯡꯗ ꯀꯩꯅꯣ ꯂꯩꯕ, ꯄꯩꯁꯥ ꯈꯔ ꯌꯥꯎꯔ ꯆꯠꯈꯤꯕꯗ ꯂꯥꯏꯠ ꯃꯥꯡꯕ, ꯑꯗꯒꯤ ꯘꯔꯤ ꯌꯣꯟꯕ ꯃꯐꯝꯗ ꯍꯤꯡꯅ ꯍꯤꯡꯅ ꯄꯨꯁꯟꯈ꯭ꯔꯒ ꯁꯤꯔꯒ ꯊꯥꯡꯗꯣꯔꯛꯄ, ꯑꯗꯩꯗꯤ ꯃꯁꯥ ꯋꯥꯏ ꯆꯪꯗꯕ ꯃꯤ ꯀꯥꯞꯇꯅ ꯁꯤꯕ꯫ ꯑꯩꯈꯣꯏ ꯑꯗꯨꯒꯤ ꯊꯥꯛꯇꯨꯅ ꯑꯃ, ꯍꯟꯗꯛꯀꯤ ꯊꯥꯛꯁꯤꯅ ꯑꯃ, ꯑꯩꯈꯣꯏ ꯃꯅꯤꯄꯨꯔꯁꯤ ꯑꯩꯈꯣꯏꯒꯤ ꯑꯋꯣꯛ ꯈꯣꯡꯗꯣꯡ ꯑꯩꯈꯣꯏꯁꯤ ꯀꯔꯤꯅꯣ, ꯑꯩꯈꯣꯏꯁꯤ ꯁꯤꯗꯩꯗꯤ ꯀꯔꯤ ꯇꯧꯒꯗꯣꯏꯅꯣ ꯍꯥꯏꯕ ꯄꯣꯠ ꯑꯃ ꯑꯩꯈꯣꯏꯒꯤ ꯌꯨꯠꯁꯤꯡꯁꯤꯗ ꯇꯨꯝꯕ ꯍꯦꯛ ꯍꯧꯒꯠꯂꯒ ꯀꯔꯤ ꯈꯕꯔꯁꯤꯗ ꯈꯠꯅ ꯆꯩꯅꯕ ꯍꯥꯠꯅꯕꯒꯤ ꯄꯥꯎꯁꯤ ꯑꯁꯤ ꯍꯥꯟꯅ ꯌꯦꯡꯅꯔꯦꯕ꯫ ꯇꯨꯝꯕ ꯍꯦꯛ ꯍꯧꯒꯠꯂꯛꯄ ꯀꯔꯤ ꯇꯧꯗꯣꯏꯅꯣ ꯈꯪꯗꯕ ꯅꯍꯥꯁꯤꯡꯁꯤ, ꯁꯤꯒꯤ ꯋꯥꯈꯜꯂꯣꯟꯁꯤꯡꯁꯤ ꯊꯕꯛ ꯄꯤꯕꯁꯨ ꯅꯠꯇꯕ, ꯑꯗꯩ ꯏꯟꯊꯤꯖꯅ ꯒ꯭ꯌꯥꯟ ꯇꯥꯅ, ꯑꯇꯩ ꯑꯇꯩ ꯑꯇꯣꯞꯄ ꯁ꯭ꯇꯦꯠꯇꯗꯤ 20,000, 30,000 ꯊꯕꯛ ꯍꯥꯞꯄꯤꯕ꯫ ꯑꯩꯈꯣꯏ ꯁꯤꯗ ꯊꯕꯛ ꯑꯃ ꯆꯪꯕ ꯃꯇꯝꯗ ꯑꯩꯈꯣꯏꯒꯤ ꯀꯔꯤꯅꯣ, ꯑꯗꯨꯒꯤ ꯀꯔꯤꯅꯣ ꯃꯌꯥꯝꯁꯤꯡꯁꯦ꯫ ꯑꯗꯨ ꯍꯧꯖꯤꯛ, ꯍꯣꯏ, ꯈꯦꯝꯆꯥꯟꯕꯨꯗꯤ ꯌꯥꯝ ꯅꯨꯡꯁꯤꯀꯣ, ꯃꯥꯅ ꯃꯃꯥꯡꯗ ꯊꯕꯛ ꯑꯃꯈꯛ ꯃꯥꯒꯤ ꯀꯩꯅꯣꯗ ꯍꯥꯏꯗꯣꯛꯈꯤꯕ ꯀꯥꯟꯗ ꯂꯨꯄꯥ ꯑꯃꯇ ꯅꯨꯃꯤꯠꯇꯨꯗꯃꯛ ꯃꯥ ꯍꯥꯏꯗꯣꯛꯑꯦꯕ꯫ ꯑꯗꯨ ꯈꯦꯝꯆꯥꯟꯒꯤ ꯁ꯭ꯇꯥꯏꯜꯁꯤꯅ ꯑꯃꯅꯦꯕ꯫ ꯃꯥ ꯊꯥꯒꯠꯄꯒꯤ ꯋꯥ ꯅꯠꯇꯦ, ꯃꯥ ꯁꯣꯏꯗꯅ ꯀꯩꯅꯣ ꯈꯔ ꯇꯧꯔꯛꯀꯅꯦꯕ꯫ ꯑꯩꯈꯣꯏ ꯌꯦꯡꯁꯤ, ꯃꯇꯦꯡ ꯄꯥꯡꯕꯤꯁꯤ꯫ ꯂꯩꯕ ꯒꯚꯔꯟꯃꯦꯟꯠꯁꯤ ꯂꯩꯔꯤꯁꯤ ꯐꯥꯎꯕ ꯑꯩꯈꯣꯏ ꯐꯩꯌꯦꯅ ꯈꯟꯕ ꯌꯥꯏ꯫ ꯄ꯭ꯔꯁꯤꯗꯦꯟꯠ ꯔꯨꯜ ꯂꯩꯔꯒꯅ ꯀꯔꯤ ꯑꯣꯏꯕꯅꯣ, ꯂꯩꯔꯤꯕ ꯒꯚꯔꯟꯃꯦꯟꯠꯁꯤ ꯂꯩꯔꯒꯅ ꯀꯔꯤ ꯑꯣꯏꯕꯅꯣ, ꯃꯅꯤꯄꯨꯔꯗ ꯍꯧꯖꯤꯛ ꯇꯧꯔꯤꯁꯤ ꯀꯅꯥꯅꯅꯣ? ꯑꯗꯨꯒ ꯈꯦꯝꯆꯥꯟꯁꯨ ꯃꯩꯇꯩ ꯃꯆꯥꯅꯤ, ꯑꯗꯒꯤꯗꯤ ꯍꯧꯖꯤꯛꯀꯤ ꯂꯩꯔꯤꯕ ꯃꯤꯅꯤꯁꯇꯔꯁꯤꯡꯁꯨ ꯃꯩꯇꯩ ꯃꯆꯥꯅꯤ꯫ ꯃꯣꯏꯁꯨ ꯑꯩꯈꯣꯏ ꯅꯨꯡꯁꯤꯔꯝꯒꯅꯤ, IDPꯁꯤꯡ ꯅꯨꯡꯁꯤꯔꯝꯒꯅꯤ, ꯁꯤꯔꯤꯕ ꯃꯤꯗꯨꯒꯤ ꯏꯃꯨꯡ ꯃꯅꯨꯡꯁꯨ ꯃꯣꯏ ꯅꯨꯡꯁꯤꯔꯝꯒꯅꯤ, ꯃꯣꯏꯁꯨ ꯈꯜꯂꯝꯒꯅꯤ ꯀꯔꯝꯍꯥꯏ ꯀꯃꯥꯏꯅ ꯇꯧꯒꯗꯧꯅꯣꯅ꯫ ꯃꯁꯤꯗꯩꯁꯤꯗ ꯑꯩꯈꯣꯏꯒꯤ ꯍꯧꯖꯤꯛ ꯂꯩꯔꯤꯕ ꯅꯪꯒꯤ IDPꯁꯤꯡ, ꯂꯩꯔꯤꯕ ꯑꯩꯈꯣꯏꯒꯤ ꯆꯠꯄ ꯌꯥꯗꯕ ꯅꯦꯁꯅꯦꯜ ꯍꯥꯏꯋꯦ, ꯕꯣꯠ ꯅꯦꯁꯅꯦꯜ ꯍꯥꯏꯋꯦꯒꯤ ꯂꯩꯔꯤꯕꯁꯤꯡ, ꯑꯩꯈꯣꯏꯅ ꯆꯥꯅꯕ ꯊꯛꯅꯕꯁꯤ ꯁꯦꯀꯨꯔꯤꯇꯤꯅ ꯅꯣꯡꯃꯩ ꯄꯥꯏꯔꯒ ꯉꯥꯛꯑꯒ ꯃꯗꯨꯗ ꯑꯗꯨꯒꯤ ꯄꯣꯠꯇꯨ ꯁꯤ ꯌꯧꯔꯛꯑꯒ ꯑꯩꯈꯣꯏꯅ ꯂꯩꯔꯒ ꯆꯥꯕꯒꯤ ꯊꯥꯛꯁꯦ ꯀꯔꯝ ꯀꯥꯟꯗ ꯇꯣꯛꯀꯗꯣꯏꯅꯣ ꯍꯥꯏꯕꯁꯦ, ꯃꯁꯤꯅꯦꯕ ꯑꯩꯈꯣꯏꯅ ꯌꯥꯝꯅ ꯑꯔꯨꯕ ꯄꯣꯠ ꯑꯃ ꯑꯣꯏꯅ ꯈꯟꯒꯗꯕꯁꯦ꯫ ꯑꯗꯨ ꯅꯦꯁꯅꯦꯜ ꯍꯥꯏꯋꯦ ꯍꯥꯏꯕ, ꯅꯦꯁꯅꯦꯜ ꯍꯥꯏꯋꯦꯁꯤꯗ ꯑꯩꯈꯣꯏꯁꯤ, ꯑꯩꯈꯣꯏꯒꯤ ꯀꯝꯃꯨꯅꯤꯇꯤꯁꯤꯡ ꯆꯠꯄ ꯌꯥꯗ꯭ꯔꯦ꯫ ꯑꯇꯩ ꯀꯝꯃꯨꯅꯤꯇꯤ ꯂꯣꯏ ꯆꯠꯄ ꯌꯥꯔꯦ꯫ ꯍꯧꯖꯤꯛꯄꯨꯗꯤ ꯅꯪꯒꯤ ꯑꯩꯈꯣꯏ ꯏꯆꯤꯟ ꯏꯅꯥꯎ ꯅꯥꯒꯥ ꯇꯥꯡꯈꯨꯜ ꯌꯥꯎꯈ꯭ꯔꯦ, ꯃꯣꯏꯁꯨ ꯆꯠꯄ ꯌꯥꯈꯤꯗ꯭ꯔꯦ꯫ ꯀꯨꯀꯤꯅꯁꯨ ꯃꯣꯏꯗ ꯆꯠꯄ ꯌꯥꯈꯤꯗ꯭ꯔꯦ꯫ ꯑꯗꯨ ꯀꯨꯀꯤꯅ ꯁꯦꯅꯥꯄꯇꯤ ꯂꯥꯟꯕ ꯌꯥꯗ꯭ꯔꯕ, ꯑꯗꯨꯒ ꯀꯩꯅꯣꯅ, ꯑꯩꯈꯣꯏꯒꯤ ꯁꯦꯅꯥꯄꯇꯤꯒꯤ ꯇꯥꯡꯈꯨꯜꯅ ꯀꯥꯡꯄꯣꯛꯄꯤ ꯂꯥꯟꯕ ꯌꯥꯗ꯭ꯔꯕ, ꯃꯩꯇꯩꯅ ꯁꯦꯛꯃꯥꯏ ꯂꯥꯟꯕ ꯌꯥꯗ꯭ꯔꯕ, ꯁꯤ ꯂꯩꯔꯤꯕ ꯊꯥꯛꯁꯤ ꯃꯁꯤ ꯍꯥꯟꯅ ꯂꯣꯏꯁꯤꯟꯕ ꯑꯃ, ꯅꯦꯁꯅꯦꯜ ꯍꯥꯏꯋꯦ ꯍꯥꯡꯗꯣꯛꯄ ꯑꯃ, ꯑꯗꯨꯒ ꯑꯩꯈꯣꯏꯒꯤ ꯂꯩꯔꯤꯕ ꯃꯔꯛꯁꯤꯗ ꯅꯣꯡꯃꯩ ꯄꯥꯏꯗꯅ ꯃꯤ ꯍꯥꯠꯂꯒ ꯏꯊꯟ ꯇꯠꯇꯅ ꯌꯨꯝ ꯃꯩ ꯊꯥꯔꯤꯕꯁꯤ ꯀꯅꯥꯅꯣ ꯍꯥꯏꯕꯁꯤ ꯈꯪꯅ ꯈꯪꯅ ꯁꯨꯝ ꯊꯥꯗꯣꯛꯄꯗꯣ, ꯑꯗꯨ ꯄ꯭ꯔꯣꯛꯁꯤꯒꯤ ꯄꯣꯠ ꯑꯃ ꯃꯥꯜꯂꯤ ꯍꯥꯏꯕꯒꯤ ꯋꯥꯅꯤꯗ꯫ ꯑꯣꯀꯦ, ꯄꯥꯕꯨꯡ, ꯌꯥꯝ ꯅꯨꯡꯉꯥꯏꯖꯔꯦ꯫ ꯄꯥꯕꯨꯡꯅ ꯍꯧꯖꯤꯛ ꯊꯝꯕꯤꯔꯦ, ꯃꯇꯦꯛ ꯑꯃꯇꯪ ꯑꯩ ꯈꯤꯇꯪ ꯁꯝꯊꯖꯒꯦ, ꯄꯥꯕꯨꯡ꯫ ꯑꯩꯈꯣꯏꯒꯤ ꯃꯈꯣꯏ ꯂꯣꯏꯅꯃꯛ ꯅꯨꯡꯁꯤꯔꯝꯒꯅꯤ, ꯁꯤꯆꯨꯋꯦꯁꯟꯁꯤ ꯂꯣꯏꯅ ꯈꯪꯉꯝꯒꯅꯤ ꯍꯥꯏꯕ ꯄꯣꯠꯁꯤꯃ ꯂꯩꯔꯦ꯫ ꯃꯇꯝꯁꯤ ꯀꯨꯏꯔꯛꯑꯦ, ꯁꯥꯡꯉꯛꯑꯦ, ꯑꯗꯨꯕꯨ ꯍꯧꯖꯤꯛ ꯐꯥꯎꯕꯗ ꯑꯩꯈꯣꯏꯒꯤ ꯃꯤꯌꯥꯝꯅ ꯄꯦꯟꯅꯤꯡꯉꯥꯏ ꯑꯣꯏꯕ ꯃꯑꯣꯡ ꯑꯩꯈꯣꯏ ꯊꯕꯛꯁꯦ ꯄꯥꯏꯈꯠꯂꯛꯄ ꯄꯣꯠꯁꯦ ꯎꯗꯕꯅ ꯄꯦꯟꯗꯕꯗꯤ ꯅꯣꯡꯃ ꯅꯣꯡꯃꯒꯤ ꯑꯗꯨꯝ ꯍꯦꯟꯒꯠꯂꯦ ꯍꯥꯏꯇꯥꯔꯦ꯫ ꯑꯗꯣ ꯁꯤꯗ ꯇꯁꯦꯡꯅ ꯃꯈꯣꯏꯅ ꯇꯧꯕꯁꯤꯗ ꯃꯣꯏꯒꯤ will ꯅꯠꯇ꯭ꯔꯒ ꯁꯤꯔꯤꯌꯁꯅꯦꯁꯁꯦ ꯋꯥꯠꯄꯒꯤꯅꯦꯅ ꯈꯟꯕ꯭ꯔꯥ? ꯀꯃꯥꯏꯅ ꯊꯝꯕꯤꯅꯤꯡꯉꯤ, ꯄꯥꯕꯨꯡ? ꯑꯩꯗꯤ, ꯏꯕꯦꯝꯃ, ꯌꯥꯝ ꯀꯟꯅꯗꯤ ꯍꯥꯏꯅꯤꯡꯗꯦ꯫ ꯀꯩꯅꯣ ꯍꯥꯏꯔꯒꯗꯤ, ꯑꯩꯁꯦ ꯀꯩꯅꯣꯅꯤ, ꯏꯟꯗꯤꯌꯥ ꯒꯚꯔꯟꯃꯦꯟꯠꯀꯤ ꯀꯩꯅꯣ ꯑꯃ ꯑꯣꯏꯕꯅꯤꯀꯣ, ꯑꯗꯣ ꯑꯩ ꯁꯤꯁꯨ ꯍꯥꯏꯅꯤꯡꯗꯦ꯫ ꯍꯧꯖꯤꯛ ꯃꯅꯤꯄꯨꯔꯗ ꯏꯪꯍꯟꯁꯦꯅ ꯍꯥꯏꯔꯒꯗꯤ, ꯏꯍꯥꯟ ꯍꯥꯟꯕꯗ ꯑꯩꯈꯣꯏ ꯇ꯭ꯔꯁ ꯗꯤꯐꯤꯁꯤꯠꯁꯦ ꯑꯃꯨꯛ ꯍꯟꯅ ꯍꯟꯖꯤꯟꯅꯅꯕ ꯑꯣꯀꯦ, ꯄꯥꯕꯨꯡ꯫ ꯑꯩꯈꯣꯏ ꯑꯣꯀꯦ꯫ ꯑꯄꯨꯟꯕ ꯑꯩꯈꯣꯏ ꯄꯨꯟꯁꯤꯟꯕ ꯆꯪꯉꯤ꯫ ꯑꯗꯨꯒ CMꯅꯁꯨ ꯇꯣꯉꯥꯟ ꯇꯣꯉꯥꯟꯕ CSOꯁꯤꯡ, ꯇꯣꯉꯥꯟ ꯇꯣꯉꯥꯟꯕ ꯃꯌꯥꯝꯁꯤꯡꯁꯤ ꯑꯃꯨꯛꯇꯪ ꯏꯝꯐꯥꯜꯗ ꯅꯠꯇ꯭ꯔꯒꯅ ꯀꯗꯥꯏꯗꯅꯣ ꯑꯃꯨꯛꯇꯪ ꯐꯝꯃꯤꯟꯅꯔꯒ ꯅꯨꯡꯁꯤ ꯆꯥꯟꯅꯅꯕ ꯑꯩꯈꯣꯏ ꯂꯤꯗꯔꯁꯤꯡꯁꯦ, ꯃꯁꯤꯗ ꯑꯩꯗꯤ ꯑꯩꯈꯣꯏꯒꯤ ꯑꯣꯅꯔꯦꯕꯜ, ꯑꯩꯈꯣꯏꯒꯤ ꯀꯩꯅꯣꯁꯦ, ꯑꯣꯅꯔꯦꯕꯜ ꯔꯥꯖ꯭ꯌ ꯁꯚꯥꯒꯤ MP ꯅꯤꯡꯊꯧ ꯁꯅꯥꯖꯥꯎꯕꯁꯦ, ꯃꯥꯅ ꯑꯩꯈꯣꯏ ꯀꯝꯃꯨꯅꯤꯇꯤꯁꯤꯡꯒꯤ ꯅꯤꯡꯊꯧꯁꯤꯡꯁꯦ ꯃꯥꯒꯗꯤ ꯍꯥꯟꯅꯁꯨ ꯅꯛꯅꯕꯅꯦꯅ ꯈꯜꯂꯤꯀꯣ꯫ ꯊ꯭ꯔꯨ ꯗꯤ ꯑꯦꯅꯤ ꯅꯪꯒꯤ, ꯅꯣꯏꯒꯤ ꯀꯩꯅꯣꯁꯤꯒꯤ ꯈꯨꯠꯊꯥꯡꯗ ꯑꯩꯈꯣꯏ ꯅꯤꯡꯊꯧ ꯁꯅꯥꯖꯥꯎꯕꯅ ꯅꯤꯡꯊꯧ ꯃꯌꯥꯝꯁꯦ, ꯀꯨꯀꯤꯒꯤ ꯈꯪꯗꯦ, ꯅꯥꯒꯥꯒꯤ ꯈꯪꯗꯦ, ꯇꯥꯡꯈꯨꯜꯒꯤ ꯈꯪꯗꯦ, ꯑꯗꯨꯒ ꯃꯨꯁꯂꯤꯝ ꯈꯪꯗꯦ, ꯃꯩꯇꯩ ꯈꯪꯗꯦ, ꯄꯨꯟꯅ ꯑꯃꯨꯛꯇꯪ ꯑꯩꯈꯣꯏꯒꯤ ꯅꯤꯡꯊꯧ ꯁꯅꯥꯖꯥꯎꯕꯅꯅꯦ ꯀꯧꯔꯗꯤ ꯑꯩꯗꯤ ꯑꯌꯥꯝꯕ ꯃꯥꯕꯨ ꯅꯨꯡꯁꯤꯔꯒ ꯂꯥꯛꯀꯗꯕ ꯃꯥꯜꯂꯤ꯫ ꯃꯥ ꯌꯥꯎꯅ ꯁꯕꯁꯥꯏꯠ ꯇꯧꯅꯕ ꯍꯣꯠꯅꯕꯤꯌꯨ ꯍꯥꯏꯁꯦ ꯑꯩ ꯁꯖꯦꯁꯟ ꯇꯧꯖꯒꯦ꯫ ꯌꯥꯝ ꯅꯨꯡꯉꯥꯏꯖꯩ꯫ ꯑꯩꯈꯣꯏ ꯃꯌꯥꯝꯁꯦ ꯄꯨꯟꯁꯤꯟꯕ, ꯂꯣꯏꯅꯃꯛꯁꯦ ꯄꯨꯟꯁꯤꯟꯕꯒꯤ ꯇꯉꯥꯏꯐꯗꯕ ꯂꯩꯔꯦ꯫ ꯃꯄꯥꯡꯒꯜ ꯀꯜꯍꯟꯗꯅ ꯄꯨꯟꯁꯤꯟꯁꯦ ꯍꯥꯏꯕ ꯋꯥꯐꯝꯗꯣ ꯄꯥꯕꯨꯡꯅ ꯊꯝꯕꯤꯔꯦ꯫ ꯑꯗꯨꯒ ꯑꯩꯈꯣꯏꯒꯤ ꯆꯞ ꯃꯥꯟꯅꯕ ꯒꯚꯔꯟꯃꯦꯟꯠꯀꯤ ꯗꯥꯏꯇꯁꯦ ꯃꯔꯨ ꯑꯣꯏ ꯍꯥꯏꯕ ꯋꯥꯐꯝꯁꯤꯗ ꯑꯩꯈꯣꯏꯒꯤ ꯑꯦꯝꯐꯦꯁꯤꯁ ꯏꯁ ꯒꯤꯚꯟ꯫ ꯁꯤ ꯄꯣꯠꯁꯦ ꯂꯩꯔꯦ꯫ ꯑꯗꯨꯒ ꯄꯥꯕꯨꯡ, ꯍꯧꯖꯤꯛꯁꯦ ꯃꯤꯂꯤꯇꯔꯤꯒꯤꯁꯦ ꯂꯣ ꯑꯦꯟ ꯑꯣꯔꯗꯔꯒꯤ ꯄꯣꯠꯁꯦ ꯑꯩꯈꯣꯏ ꯉꯥꯛ ꯁꯦꯟꯅꯕꯒꯤꯗꯃꯛꯇ, ꯑꯗꯨꯒ ꯁꯤꯁꯦ ꯆꯤꯐ ꯃꯤꯅꯤꯁꯇꯔꯅ ꯊꯝꯕꯤꯈꯤꯕꯁꯦ ꯄꯨꯂꯤꯁꯀꯤ ꯃꯄꯥꯡꯒꯜꯁꯦ ꯍꯦꯟꯅ ꯀꯟꯈꯠꯍꯟꯒꯗꯕꯅꯤ ꯍꯥꯏꯕꯒꯤ ꯄꯣꯠꯁꯦ ꯐꯖꯅ ꯊꯝꯃꯦ꯫ ꯑꯗꯨꯅꯕꯨ ꯄꯥꯕꯨꯡꯅꯁꯨ ꯉꯁꯥꯏ ꯄꯟꯕꯤꯈꯤꯕ ꯑꯩꯈꯣꯏꯒꯤ 447, ꯑꯗꯨꯒ ꯒꯥꯔꯤꯁꯤꯡ, ꯚꯤꯍꯤꯀꯜ, ꯃꯣꯇꯣꯔ ꯁꯥꯏꯀꯜꯒ ꯌꯥꯎꯅ ꯂꯣꯟꯆ ꯇꯧꯈꯤꯕ ꯁꯤꯒꯤ ꯄꯣꯠꯁꯦ ꯂꯩꯔꯦ꯫ ꯑꯗꯨꯒ ꯃꯤꯂꯤꯇꯔꯤ ꯏꯟꯇꯔꯚꯦꯟꯁꯟ ꯍꯥꯏꯇꯥꯔꯦ, ꯁꯤꯁꯦ ꯃꯄꯥꯡꯒꯜ ꯀꯟꯈꯠꯍꯟꯒꯗꯕꯅꯤ ꯍꯥꯏꯕ ꯄꯣꯠꯁꯦ ꯑꯃꯈꯛ ꯂꯩꯔꯦ꯫ ꯑꯗꯨꯅ ꯍꯧꯖꯤꯛꯁꯦ ꯃꯅꯤꯄꯨꯔꯗ ꯊꯣꯛꯏꯕ ꯁꯤꯆꯨꯋꯦꯁꯟꯁꯤꯗ ꯍꯥꯟꯅꯗꯒꯤꯁꯨ ꯑꯣꯜꯔꯦꯗꯤ ꯃꯌꯥꯝ ꯑꯃꯁꯨ ꯂꯩꯈ꯭ꯔꯦ, ꯑꯩꯈꯣꯏ ꯃꯁꯤꯡ ꯊꯤꯗ꯭ꯔꯒꯁꯨ ꯍꯥꯏꯅꯔ ꯑꯗꯨꯝ ꯂꯩꯔꯦ꯫ ꯑꯗꯨꯅ ꯁꯤꯒꯤ ꯂꯧꯈꯠꯂꯛꯏꯕ ꯈꯣꯡꯊꯥꯡ, ꯂꯣ ꯑꯦꯟ ꯑꯣꯔꯗꯔ ꯃꯦꯟꯇꯦꯟ ꯇꯧꯅꯕ, ꯁꯤꯒꯤ ꯔꯤꯁꯇꯣꯔ ꯇꯧꯅꯕ ꯃꯤꯂꯤꯇꯔꯤ ꯏꯟꯇꯔꯚꯦꯟꯁꯟ ꯇꯧꯕꯒꯤ ꯈꯣꯡꯊꯥꯡ ꯑꯃ ꯄꯥꯏꯈꯠꯂꯛꯄ ꯄꯣꯠ ꯑꯃ ꯌꯥꯝ ꯀꯟꯅ ꯂꯥꯛꯏ꯫ ꯃꯁꯤꯁꯤꯅ ꯑꯩꯈꯣꯏꯒꯤ ꯀꯌꯥꯃꯨꯛ ꯍꯟꯅ ꯍꯥꯏꯇꯥꯔꯦ, ꯍꯧꯖꯤꯛꯁꯦ ꯋꯥꯔꯤ ꯁꯥꯟꯅꯕꯒꯤ ꯇꯉꯥꯏ ꯐꯗꯕꯁꯨ ꯂꯩꯔꯤ꯫ ꯍꯧꯖꯤꯛ ꯍꯧꯖꯤꯛ ꯂꯩꯔꯤꯕ ꯄꯣꯠꯁꯤꯗ ꯄꯥꯏꯈꯠꯂꯛꯏꯕ ꯈꯣꯡꯊꯥꯡꯁꯦ ꯁꯤꯃꯛꯀꯤ ꯑꯗꯨꯝ ꯐꯗꯤ ꯐꯩ, ꯑꯗꯨꯕꯨ ꯀꯌꯥꯝ ꯏꯐꯦꯛꯇꯤꯞ ꯇꯧꯔꯛꯀꯅꯤ, ꯃꯤꯂꯤꯇꯔꯤ ꯏꯟꯇꯔꯚꯦꯟꯁꯟ ꯑꯂꯣꯟ ꯁꯤ ꯈꯛꯇꯪꯅ ꯑꯩꯈꯣꯏ ꯌꯥꯒꯗ꯭ꯔꯥ ꯍꯥꯏꯕ ꯄꯣꯠꯁꯨ ꯂꯥꯛꯑꯦ ꯍꯥꯏꯇꯥꯔꯦ ꯋꯥꯍꯪꯁꯦ꯫ ꯑꯗꯨꯅ ꯁꯤꯗ ꯇꯦꯟꯇꯛꯅ ꯁ꯭ꯋꯥꯏ ꯃꯇꯥꯡꯒꯤꯗ ꯃꯅꯤꯄꯨꯔꯤ ꯀ꯭ꯔꯥꯏꯁꯤꯁꯁꯦ ꯔꯤꯍꯦꯕꯤꯂꯤꯇꯦꯁꯟꯒꯤꯁꯨ, ꯑꯗꯒꯤ ꯍꯧꯖꯤꯛ ꯊꯣꯛꯏꯕ ꯏꯔꯥꯡꯁꯤꯒꯤꯁꯨ ꯄꯨꯟꯅ ꯍꯥꯏꯇꯥꯔꯦ, ꯊꯝꯕꯤꯌꯨ ꯇꯦꯟꯇꯛꯅ꯫ ꯕꯦꯝꯃ ꯁꯣꯃꯣꯂꯥ, ꯃꯅꯤꯄꯨꯔꯗ ꯑꯥꯔꯝꯁ ꯄꯥꯏꯕꯁꯦ ꯍꯧꯖꯤꯛ ꯂꯩꯔꯤꯕ ꯁꯦꯟꯇ꯭ꯔꯦꯜ ꯑꯃꯗꯤ ꯁ꯭ꯇꯦꯠ ꯒꯚꯔꯟꯃꯦꯟꯠꯅ ꯔꯦꯀꯣꯛꯅꯥꯏꯖ ꯇꯧꯕ ꯏꯟꯁꯔꯖꯦꯟꯁꯤ ꯅꯠꯇꯕ ꯑꯥꯔꯝꯁ ꯄꯥꯏꯕ ꯃꯤ ꯌꯥꯝ ꯂꯩꯕ꯫ ꯁꯦꯟꯗꯥꯟ ꯂꯝꯕꯤꯒꯤ ꯑꯩꯈꯣꯏꯒꯤ ꯅꯣꯡꯃꯩ ꯄꯥꯏꯕ ꯃꯤ ꯌꯥꯝ ꯂꯩꯕ, ꯑꯗꯨꯒ ꯑꯃꯅ ꯑꯃꯕꯨ ꯎꯁꯤꯠꯇꯕ, ꯑꯗꯨ ꯃꯣꯕꯥꯏꯜ ꯑꯃ ꯄꯥꯏꯔ ꯐꯃꯨꯡꯗ ꯂꯣꯡꯅ ꯇꯨꯝꯃꯒ ꯃꯗ ꯑꯩꯈꯣꯏꯒꯤ ꯀꯩꯅꯣ, ꯁꯤꯗ ꯑꯩꯈꯣꯏ ꯍꯧꯖꯤꯛ ꯐꯝꯃꯤꯀꯥꯟꯁꯦ ꯍꯣꯔꯦꯟ ꯑꯁ꯭ꯋꯥꯏꯗ ꯃꯤꯅꯥꯏ ꯃꯆꯥꯁꯤꯅ ꯉꯥꯡꯉꯤꯁꯤ ꯀꯥꯏ ꯏꯕ ꯌꯥꯎꯔꯝꯃꯅꯤ꯫ ꯁꯛꯇꯥꯁꯤ ꯉꯥꯡꯉꯤꯁꯤ ꯀꯥꯏꯅ꯫ ꯃꯣꯏ ꯅꯣꯡꯃꯇ ꯀꯧꯋꯣ, ꯁꯤꯗ ꯐꯝꯃꯒ ꯃꯣꯏꯅ ꯑꯄꯥꯝꯕꯗꯣ ꯍꯥꯏꯍꯜꯂꯣꯕ꯫ ꯑꯗꯨꯒꯨꯝꯕ ꯊꯥꯒꯠꯄ ꯃꯤꯁꯤꯡꯗꯣ ꯃꯋꯥ ꯂꯧꯕ ꯌꯥꯗꯕ꯫ ꯁꯤꯒꯤ ꯒꯚꯔꯟꯃꯦꯟꯠꯁꯦ ꯑꯍꯤꯡ ꯇꯨꯝꯕ ꯅꯠꯇꯦꯕ ꯍꯧꯖꯤꯛ ꯃꯅꯤꯄꯨꯔꯗ ꯁꯥꯟꯇꯤ ꯄꯨꯔꯛꯅꯕ ꯍꯣꯠꯅꯕꯗ꯫ ꯂꯩꯔꯤꯕ ꯒꯚꯔꯟꯃꯦꯟꯠꯁꯤꯒꯤ ꯄꯥꯔꯠ ꯑꯃꯅꯦꯕ ꯑꯩꯁꯨ꯫ ꯑꯩꯈꯣꯏꯃꯛ ꯑꯩꯈꯣꯏ ꯈꯪꯉꯦꯕ, ꯁꯤ ꯒꯚꯔꯟꯃꯦꯟꯠꯁꯤ ꯃꯅꯤꯄꯨꯔꯗ ꯁꯥꯟꯇꯤ ꯄꯨꯔꯛꯅꯕ ꯍꯣꯠꯅꯕꯗ ꯀꯔꯤ ꯀꯔꯤ ꯇꯧꯔꯤꯒꯦꯗꯣ ꯑꯩꯈꯣꯏꯅ ꯈꯪꯉꯦꯕ꯫ ꯑꯗꯨ ꯂꯣꯏꯅꯃꯛ ꯁꯕꯥꯛ ꯐꯪꯅ ꯍꯥꯏꯕ ꯌꯥꯕ ꯅꯠꯇꯦꯕ ꯀꯣ꯫ ꯑꯗꯨꯒ ꯑꯃꯅ ꯍꯧꯖꯤꯛ ꯑꯩꯈꯣꯏꯒꯤ ꯂꯩꯔꯤꯕ ꯅꯦꯁꯅꯦꯜ ꯍꯥꯏꯋꯦꯒꯤ ꯍꯧꯖꯤꯛ ꯂꯩꯔꯤꯕ, ꯑꯗꯒꯤ ꯕꯐꯔ ꯖꯣꯟ ꯀꯥꯏꯅ ꯂꯩꯔꯤꯕ ꯄꯣꯠꯁꯤꯡꯁꯤ ꯁ꯭ꯇꯦꯠ ꯒꯚꯔꯟꯃꯦꯟꯠꯀꯤ ꯃꯍꯨꯠ ꯁꯤꯜꯂꯒ ꯒꯚꯔꯅꯔꯅ ꯍꯥꯏꯈ꯭ꯔꯦꯕ, ꯕꯐꯔ ꯖꯣꯟ ꯂꯩꯇꯦꯅ꯫ ꯑꯗꯣ ꯑꯃꯅ ꯑꯃꯨꯛ ꯃꯗꯨꯒꯤ ꯆꯪꯕ ꯌꯥꯗꯦꯅ ꯑꯣꯅꯔꯦꯕꯜ MP ꯅꯪꯒꯤ ꯀꯩꯅꯣꯗꯨꯗ ꯆꯪꯕ ꯊꯤꯡꯉꯦꯕ꯫ ꯁꯤ ꯑꯩꯈꯣꯏꯒꯤ ꯌꯥꯝꯅ ꯃꯔꯛꯁꯤꯗ ꯑꯩꯈꯣꯏꯒꯤ ꯑꯥꯔꯝꯁ ꯒ꯭ꯔꯨꯞ ꯑꯃ ꯑꯩꯈꯣꯏꯒꯤ ꯄꯣꯠ ꯑꯃ ꯂꯩꯕꯁꯤꯒ ꯆꯞ ꯃꯥꯟꯅꯅ ꯑꯩꯈꯣꯏꯒꯤ ꯂꯩꯔꯤꯕ ꯄꯣꯂꯤꯇꯤꯀꯦꯜ ꯄꯥꯔꯇꯤꯁꯤꯡꯗ ꯁꯤꯒꯤ ꯃꯔꯛꯇꯁꯨ ꯂꯅꯥꯏ ꯂꯅꯥꯏ ꯑꯣꯏꯕ ꯑꯩꯈꯣꯏꯒꯤ ꯀꯔꯤ ꯀꯔꯤꯅꯣ ꯄꯥꯏꯕ ꯃꯌꯥꯝ ꯑꯃ, ꯑꯩꯈꯣꯏꯒꯤ ꯒ꯭ꯔꯨꯞ ꯒ꯭ꯔꯨꯞ ꯑꯣꯏꯅ ꯑꯩꯈꯣꯏꯒꯤ ꯑꯗꯨꯒꯤ ꯁꯤꯡꯅꯕ ꯉꯥꯡꯅꯕ ꯃꯌꯥꯝꯁꯤ ꯑꯩꯈꯣꯏ ꯌꯥꯝ ꯁꯦꯡꯅ ꯍꯥꯏꯒꯦ, ꯃꯤꯋꯥ ꯉꯥꯡꯕꯤꯒꯅꯨ, ꯈꯪꯗꯕ ꯋꯥ ꯉꯥꯡꯒꯅꯨ, ꯎꯗꯕ ꯋꯥ ꯄꯪꯍꯥꯏꯗ ꯍꯥꯏꯖꯤꯟꯒꯅꯨ꯫ ꯑꯗꯨꯒ ꯑꯩꯈꯣꯏꯒꯤ ꯀꯩꯅꯣꯗ, ꯀꯔꯤꯅꯣ, ꯃꯤꯉꯣꯟꯗ ꯕꯗꯅꯥꯝ ꯄꯨꯡꯇꯧ ꯇꯧꯕ ꯐꯠꯇꯦ꯫ ꯑꯗꯨꯒ ꯁꯤ ꯒꯚꯔꯟꯃꯦꯟꯠꯁꯤ ꯍꯧꯖꯤꯛ ꯁ꯭ꯇꯤꯜ ꯂꯥꯟꯁꯤ ꯂꯣꯏꯁꯤꯟꯅꯅꯕꯒꯤ ꯑꯉꯝ ꯐꯪꯅ ꯀꯟꯅ ꯍꯣꯠꯅꯔꯤꯕ꯫ ꯀꯦꯕꯤꯅꯦꯠ ꯑꯦꯛꯁꯄꯥꯟꯁꯟ ꯐꯥꯎꯕ ꯇꯧꯗꯈꯩ ꯑꯩꯈꯣꯏꯒꯤ ꯂꯩꯔꯤꯕ ꯒꯚꯔꯟꯃꯦꯟꯠꯁꯤ ꯀꯗꯥꯏꯗ ꯀꯔꯤꯅꯣ ꯍꯥꯏꯅ ꯍꯧꯖꯤꯛ ꯀꯟꯅ ꯍꯣꯠꯅꯔꯤꯕ꯫ ꯁꯤꯗ ꯑꯩꯈꯣꯏꯒꯤ ꯄ꯭ꯔꯁꯤꯗꯦꯟꯠ ꯔꯨꯜ ꯂꯥꯛꯑꯣ, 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 ꯂꯥꯛꯑꯣ ꯍꯥꯏꯅ ꯑꯃꯨꯛ ꯀꯧꯅꯤ꯫ ꯄ꯭ꯔꯁꯤꯗꯦꯟꯠ ꯔꯨꯜ ꯂꯥꯛꯑꯀꯥꯟꯗ ꯑꯃꯨꯛ ꯒꯚꯔꯟꯃꯦꯟꯠ ꯂꯥꯛꯑꯣ, ꯂꯥꯛꯑꯣ, ꯂꯥꯛꯑꯣ ꯑꯃꯨꯛ ꯇꯧꯅꯤ꯫ ꯁꯦ ꯄ꯭ꯔꯖꯥꯁꯤ ꯀꯥꯡꯗ꯭ꯔꯨꯝ ꯑꯣꯜꯂꯦꯕ꯫ ꯈꯪꯗꯕ ꯋꯥ ꯉꯥꯡꯕꯤꯒꯅꯨ, ꯑꯗꯒꯤ ꯎꯗꯕ ꯋꯥ ꯇꯧꯕꯤꯒꯅꯨ꯫ ꯃꯌꯥꯝꯗ ꯑꯩꯅ ꯑꯄꯤꯜ ꯇꯧꯖꯔꯤꯁꯦ꯫ ꯑꯗꯣ ꯑꯩꯈꯣꯏ ꯂꯣꯏꯅ ꯍꯥꯏꯕ ꯌꯥꯗꯕ ꯄꯣꯠ ꯂꯩ꯫ ꯍꯧꯖꯤꯛ ꯀꯟꯅ ꯍꯣꯠꯅꯔꯤ ꯃꯅꯤꯄꯨꯔꯗ ꯍꯧꯖꯤꯛ ꯁꯥꯟꯇꯤ ꯂꯥꯛꯅꯕ ꯍꯣꯠꯅꯕꯁꯦ꯫ ꯀꯅꯥꯝꯇ ꯑꯗꯨꯒꯤ ꯀꯩꯅꯣꯗ ꯑꯩꯈꯣꯏꯒꯤ ꯏꯟꯇꯔꯦꯁ ꯂꯧꯕ ꯄꯣꯠ ꯑꯝꯇ ꯑꯩꯈꯣꯏ ꯀꯩꯅꯣ, ꯃꯤꯅ ꯀꯩꯅꯣꯝꯈꯛ ꯄꯥꯝꯕ ꯄꯣꯠ ꯑꯃꯈꯛ ꯍꯥꯏꯔꯒꯗꯤ ꯑꯗꯨꯒꯤ ꯑꯄꯥꯝꯕꯗꯨ ꯄꯤꯕ ꯍꯥꯏꯁꯤ ꯑꯩꯈꯣꯏꯒꯤ ꯄꯕ꯭ꯂꯤꯛ ꯂꯤꯗꯔꯗꯨꯒꯤ ꯃꯊꯧꯅꯦꯕ꯫ ꯑꯗꯣ ꯃꯥꯒꯤ ꯑꯋꯥꯕ ꯑꯃ ꯍꯥꯏꯔꯒꯗꯤ ꯃꯇꯦꯡ ꯄꯥꯡꯕꯗꯨ ꯃꯊꯧꯅꯦꯕ꯫ ꯑꯩꯈꯣꯏꯅ ꯏꯟꯇꯔꯅꯦꯜ ꯗꯤꯁꯄ꯭ꯂꯦꯁ ꯄꯥꯔꯁꯟꯁꯤꯡꯗ ꯃꯐꯝ 17ꯇ ꯑꯩꯅ ꯄꯣꯠ ꯆꯩ ꯌꯦꯜꯂꯦꯕ, ꯋꯤꯠ ꯃꯅꯤ, ꯂꯨꯄꯥ 100 100ꯒ ꯂꯣꯏꯅꯅ꯫ ꯑꯩꯈꯣꯏ ꯂꯝꯕꯣꯏ ꯈꯣꯡꯅꯥꯡꯈꯣꯡꯗ ꯌꯦꯜꯂꯤ, ꯑꯗꯒꯤ ꯅꯪ ꯆꯨꯔꯆꯥꯟꯄꯨꯔꯗꯒꯤ ꯂꯥꯛꯄ IDP ꯃꯌꯥꯝꯁꯤꯡꯗ ꯌꯦꯜꯂꯤ, ꯑꯋꯥꯡꯗ ꯄꯥꯡꯒꯩꯒꯤꯗ ꯌꯦꯜꯂꯤ, ꯁꯤ ꯃꯣꯔꯦꯗ ꯂꯥꯛꯄꯁꯤꯡ ꯃꯌꯥꯝꯁꯤꯡꯁꯤꯗ ꯑꯩꯈꯣꯏ ꯂꯣꯏꯅꯃꯛ ꯌꯦꯜꯂꯦꯕ꯫ ꯑꯗꯣ ꯁꯤꯗꯒ ꯍꯧꯖꯤꯛ ꯊꯥꯒꯠꯂꯛꯏꯁꯦ, ꯅꯪ ꯂꯨꯄꯥ 1 ꯄꯤꯈ꯭ꯔꯕ ꯀꯥꯏꯅ ꯍꯥꯏꯕ ꯌꯥꯎꯔꯤꯁꯦ꯫ ꯁꯤ ꯃꯦꯟ ꯃꯥꯟ ꯇꯥꯗꯕ ꯃꯌꯥꯝꯁꯤꯡꯁꯤꯅ ꯏꯕ ꯃꯌꯥꯝꯁꯦ, ꯃꯁꯤ ꯑꯩꯈꯣꯏ ꯃꯁꯣꯝꯗ ꯅꯩꯅꯔꯒꯨꯝꯁꯦꯕ꯫ ꯃꯦꯟ ꯃꯥꯟ ꯇꯥꯗꯕ ꯍꯥꯏꯇꯥꯔꯦꯅꯦ꯫ ꯑꯗꯨ ꯍꯧꯖꯤꯛ ꯀꯟꯅ ꯃꯤ ꯑꯃꯅ ꯑꯃ ꯏꯔꯦ, ꯑꯃꯅ ꯑꯃ ꯏꯔꯦ꯫ ꯍꯣꯏ, ꯑꯩꯈꯣꯏ ꯑꯣꯖꯥ ꯀꯩꯅꯣ ꯆꯣꯡꯊꯥꯝ ꯕꯤꯖꯣꯏ, ꯃꯥꯒꯤ ꯅꯤꯡꯕ ꯊꯨꯡꯗꯕ ꯂꯩꯔꯝꯒꯅꯤ꯫ ꯑꯗꯣ ꯃꯥ ꯀꯔꯤ ꯑꯣꯏꯔꯤꯒꯦꯕ? ꯃꯥꯅ ꯑꯗꯨꯃꯥꯏꯅ ꯄꯨꯡꯇꯧꯗ ꯇꯧꯕꯗꯨꯁꯨ ꯐꯠꯇꯦꯕ꯫ ꯑꯗꯒꯤꯗꯤ ꯍꯧꯖꯤꯛꯀꯤ ꯁꯣꯝꯗ ꯄꯥꯎꯈꯨꯝ ꯈꯨꯝꯃꯛꯏꯕ ꯃꯤꯁꯨ, ꯑꯗꯒꯤ ꯑꯗꯨ ꯇꯧꯔꯤꯕ ꯃꯤꯁꯨ, ꯑꯗꯨꯏꯗꯣ ꯁꯤꯒꯤ ꯃꯣꯕꯥꯏꯜꯁꯤꯗ ꯇꯧꯅꯗꯧ ꯁꯔꯨꯛꯄꯨꯗꯤ ꯀꯗꯥꯏꯗꯅꯣ ꯐꯝꯃꯤꯟꯅꯔꯒ ꯅꯪꯅ ꯆꯨꯝꯕ꯭ꯔꯥ ꯀꯩꯅꯣ, ꯅꯪ ꯂꯥꯟꯕ꯭ꯔꯥ ꯀꯩꯅꯣ ꯇꯧꯕ ꯅꯠꯇ꯭ꯔꯗꯤ, ꯑꯩꯈꯣꯏꯒꯤ ꯏꯊꯛꯇ ꯅꯣꯡꯃꯩꯅ ꯀꯥꯞꯄꯒ ꯌꯨꯝ ꯃꯩ ꯊꯥꯔꯤꯕ ꯃꯤ ꯍꯥꯠꯂꯤꯕ ꯃꯤꯗꯨꯅ ꯄꯦꯜꯂꯅꯤ ꯍꯥꯏꯕꯒꯤ ꯋꯥꯅꯦꯃꯤ꯫ ꯑꯣꯀꯦ, ꯄꯥꯕꯨꯡ, ꯑꯣꯀꯦ꯫ ꯑꯗꯨꯅ ꯃꯔꯝ ꯑꯣꯏꯔꯀꯥꯟꯗ ꯑꯩꯈꯣꯏ ꯄꯪꯍꯥꯏꯗ ꯍꯥꯏꯖꯤꯟꯅꯕꯒꯤ ꯊꯕꯛꯁꯦ ꯑꯩꯈꯣꯏ ꯃꯁꯤ ꯇꯧꯕꯤꯒꯅꯣꯕ꯫ ꯁꯤ ꯒꯚꯔꯟꯃꯦꯟꯠꯁꯤ ꯍꯧꯖꯤꯛ ꯑꯉꯛꯄ ꯐꯪꯅ ꯑꯩꯈꯣꯏ ꯁꯤꯒꯤ ꯁꯥꯟꯇꯤ ꯄꯨꯔꯛꯅꯅꯕ ꯍꯣꯠꯅꯕ, ꯑꯗꯒꯤ ꯁꯦꯟꯇꯔꯗꯒꯤ ꯀꯔꯤ ꯀꯔꯤ ꯇꯧꯔꯒ IDPꯁꯤꯡꯁꯤꯒꯤ ꯄꯤꯒꯗꯒꯦ ꯁꯤ, ꯒꯣꯕꯤꯟꯗꯥꯁꯁꯤ ꯅꯨꯡꯁꯤꯈ꯭ꯔꯕ ꯏꯅꯥꯎꯅꯤ ꯀꯩꯅꯣ꯫ ꯃꯥ, ꯍꯣꯏ, ꯃꯤꯅ ꯄꯥꯔꯇꯤꯗꯨ ꯆꯪꯉꯦꯗꯤ ꯃꯥꯗꯤ ꯂꯦꯡꯌꯥꯟ ꯌꯥꯟ ꯇꯥꯕꯅꯤ ꯀꯩꯅꯣ꯫ ꯑꯣꯀꯦ, ꯄꯥꯕꯨꯡ, ꯑꯩꯒꯤ ꯄꯥꯔꯇꯤꯗ ꯂꯥꯛꯑꯗꯤ ꯂꯦꯡꯌꯥꯟ ꯌꯥꯟ ꯇꯥꯕꯅꯦꯕ꯫ ꯑꯗꯨꯗꯤ ꯀꯔꯤꯝꯇ ꯅꯠꯇꯦꯕ꯫ ꯑꯗꯨꯗꯤ ꯃꯥꯏ ꯍꯧꯖꯤꯛ ꯂꯩꯔꯤꯕ ꯇ꯭ꯔꯦꯟꯁꯤꯗ ꯃꯣꯏ ꯃꯌꯥꯝꯁꯤ ꯅꯨꯡꯁꯤꯅꯅꯕ ꯍꯣꯠꯅꯕꯒꯤ ꯊꯕꯛꯇꯣ ꯇꯧꯖꯔꯤ ꯍꯥꯏꯕ ꯋꯥꯅꯤ, ꯇꯧꯔꯤ ꯍꯥꯏꯕ꯫ ꯑꯗꯣ ꯑꯃꯒ ꯑꯃꯒ ꯋꯥꯔꯤ ꯁꯥꯟꯅꯔꯤ, ꯑꯃ ꯑꯃꯒ ꯄꯥꯎ ꯐꯥꯎꯅꯔꯤ, ꯌꯥꯝꯅ ꯀꯟꯅ ꯍꯣꯠꯅꯔꯤꯕ꯫ ꯗꯤꯄ꯭ꯌꯨꯇꯤ CM ꯑꯅꯤꯗꯨꯁꯨ ꯃꯁꯥꯃꯛꯀꯤ ꯀꯝꯃꯨꯅꯤꯇꯤ ꯂꯣꯏ ꯌꯥꯎꯔꯤꯅꯦꯕ ꯍꯧꯖꯤꯛ ꯐꯥꯔꯤꯁꯦ꯫ ꯅꯪꯒꯤ ꯇꯔꯨꯛ ꯐꯥꯕꯗꯨ ꯅꯥꯒꯥꯒꯤꯅꯤ, ꯁꯣꯝꯗ ꯑꯩꯈꯣꯏ ꯀꯨꯀꯤ ꯐꯥꯕꯗꯨꯁꯨ ꯀꯨꯀꯤꯒꯤꯅꯤ, ꯀꯨꯀꯤꯒꯤꯁꯨ ꯅꯥꯒꯥꯒꯤꯁꯨ ꯌꯥꯎꯔꯤ꯫ ꯃꯣꯏ ꯃꯁꯥꯅ ꯇꯦꯂꯤꯐꯣꯟ ꯐꯥꯎꯅꯔꯤꯕꯅꯤ꯫ ꯑꯗꯨ ꯀꯔꯤꯅꯣ ꯃꯔꯛꯇ ꯑꯩꯈꯣꯏꯒꯤ ꯀꯩꯅꯣꯝ ꯇꯧꯔꯤꯗꯣ? ꯑꯗꯨꯅꯦꯕ ꯑꯩꯅ ꯉꯁꯥꯏ ꯍꯥꯏꯁꯦ꯫ ꯑꯗꯨꯒꯤ ꯄꯣꯠꯇꯨꯒꯤ ꯃꯊꯛꯇ ꯃꯤꯂꯤꯇꯔꯤ ꯀ꯭ꯔꯦꯛ ꯗꯥꯎꯟ ꯇꯧꯗ꯭ꯔꯤ ꯀꯔꯤꯒꯤꯅꯣ ꯍꯥꯏꯕꯅꯦꯕ꯫ ꯑꯩꯒꯤ ꯄꯣꯠꯁꯦ, ꯊꯦꯡ ꯌꯨ, ꯄꯥꯕꯨꯡ꯫ ꯑꯩꯒꯤ ꯄꯣꯠꯁꯦ꯫ ꯍꯧꯖꯤꯛ ꯃꯈꯣꯏ ꯂꯣꯏꯅ ꯄꯥꯎ ꯐꯥꯎꯅꯔꯤꯕꯅꯤ, ꯃꯈꯣꯏ ꯂꯣꯏꯅ ꯈꯪꯉꯤꯕꯅꯤ, ꯃꯅꯨꯡꯗ ꯂꯩꯔꯝꯒꯅꯤ ꯍꯥꯏꯕꯅꯦ, ꯄꯥꯕꯨꯡ꯫ ꯃꯣꯏ ꯂꯣꯏ ꯄꯥꯎ ꯐꯥꯎꯅꯔꯤꯅꯤ ꯀꯩꯅꯣ꯫ ꯑꯣꯀꯦ, ꯑꯣꯀꯦ꯫ ꯑꯩꯈꯣꯏꯗꯒꯤ ꯍꯦꯟꯅ ꯄꯥꯎ ꯐꯪꯉꯤꯅꯦ ꯃꯤ꯫ ꯑꯗꯨ ꯃꯣꯏꯅ ꯄꯥꯎ ꯂꯣꯏꯅ ꯐꯪꯉꯒ ꯇꯧꯔꯤꯕꯗꯨꯒꯤ ꯃꯔꯝ ꯂꯩꯔꯝꯒꯅꯦꯕ꯫ ꯑꯣꯀꯦ꯫ ꯃꯔꯝ ꯂꯩꯔꯤꯕꯗꯣ ꯃꯥꯏ ꯃꯥꯏꯒꯤ ꯀꯝꯃꯨꯅꯤꯇꯤꯒꯤ ꯗꯤꯄꯨꯇꯤ ꯁꯤ.ꯑꯦꯝ ꯑꯅꯤ ꯌꯥꯎꯔꯤꯅꯦꯕ꯫ ꯂꯣꯏ ꯈꯪꯉꯝꯒꯅꯤ꯫ ꯑꯗꯨ ꯃꯔꯝꯗꯨꯒꯤ ꯃꯇꯨꯡ ꯏꯟꯅ ꯄꯥꯎ ꯐꯥꯎꯅꯔꯤꯅꯦꯕ꯫ Okay, okay. ꯑꯗꯨꯅ ꯍꯧꯖꯤꯛꯀꯤ ꯑꯩꯈꯣꯏꯒꯤ ꯁꯨ ꯇꯧꯅꯕ ꯅꯠꯇꯕ, ꯁꯨ ꯇꯧꯅꯕ ꯅꯠꯇꯕ, ꯃꯣꯏꯒꯤ ꯄꯣꯠ ꯈꯔ ꯃꯅꯨꯡꯗ ꯂꯩꯔꯤꯕꯗꯣ, ꯑꯗꯨꯅ ꯊꯣꯛꯍꯜꯂꯤꯕ ꯄꯣꯠ ꯃꯌꯥꯝꯁꯤꯡꯁꯤꯅ ꯃꯣꯏꯁꯨ ꯂꯣꯏꯅꯃꯛ ꯑꯌꯥꯝꯕ ꯍꯧꯖꯤꯛꯁꯤ ꯒꯚꯔꯟꯃꯦꯟꯗꯁꯨ ꯃꯣꯏꯗꯁꯨ ꯂꯩꯔꯤꯕ ꯄꯣꯠꯁꯤ ꯂꯣꯏꯅ ꯑꯩꯈꯣꯏꯒꯤ ꯑꯗꯨ ꯄ꯭ꯔꯣꯛꯁꯤ ꯋꯥꯔꯒꯤ ꯄꯣꯠ ꯑꯃ ꯃꯔꯛꯇ ꯌꯥꯎꯔꯤꯗꯣ, ꯑꯗꯨ ꯃꯥꯏꯈꯨꯝ ꯑꯍꯨꯝ ꯎꯞꯄꯒꯤ ꯄꯣꯠꯇꯨꯅꯦꯕ ꯑꯩꯅ ꯐꯥꯎ ꯍꯥꯏꯁꯦ꯫ ꯑꯣꯀꯦ, ꯄꯥꯕꯨꯡ꯫ ꯑꯗꯨꯅꯦꯕ ꯗꯤꯁꯇꯔꯕ ꯇꯧꯔꯤꯁꯦ꯫ ꯌꯥꯝ ꯅꯨꯡꯉꯥꯏꯖꯩ, ꯄꯥꯕꯨꯡ, ꯌꯥꯝ ꯅꯨꯡꯉꯥꯏꯖꯩ꯫ ꯑꯗꯨꯒ ꯃꯈꯣꯏꯁꯦ ꯃꯣꯏ ꯂꯣꯏ ꯈꯪꯉꯤꯅꯤ, ꯄꯥꯎꯁꯨ ꯂꯣꯏ ꯐꯥꯎꯅꯔꯤꯅꯤ, ꯑꯗꯨꯒ ꯍꯥꯏꯕ ꯌꯥꯗꯕꯩ ꯇꯧꯔꯤꯅꯤ꯫ ꯑꯗꯨꯒ ꯒꯚꯔꯟꯃꯦꯟꯁꯤꯁꯨ ꯇꯨꯝꯕ ꯆꯥꯕ ꯈꯪꯗꯅ ꯍꯧꯖꯤꯛꯁꯦ ꯌꯥꯝ ꯀꯟꯅ ꯍꯣꯠꯅꯔꯤ ꯍꯥꯏꯕꯅꯤ ꯄꯥꯕꯨꯡꯅ ꯊꯝꯕꯤꯔꯤꯁꯦ꯫ ꯑꯗꯨꯒ ꯍꯧꯖꯤꯛꯇꯤ ꯃꯌꯥꯝꯅ ꯁꯨꯝ ꯄꯦꯟꯗꯕꯁꯦ ꯍꯟꯗꯛꯀ ꯆꯞ ꯃꯥꯟꯅꯕꯁꯦ ꯗꯤꯄꯨꯇꯤ ꯆꯤꯐ ꯃꯤꯅꯤꯁꯇꯔ ꯑꯃꯗꯤ ꯍꯧꯖꯤꯛ ꯔꯤꯖꯥꯏꯟ ꯇꯧ ꯍꯥꯏꯅ ꯌꯥꯝ ꯀꯟꯅꯁꯨ ꯃꯌꯥꯝꯒꯤ ꯑꯩꯈꯣꯏꯒꯤ ꯌꯥꯝꯅ ꯁ꯭ꯇꯔꯣꯡ ꯚꯣꯏꯁ ꯑꯃꯁꯨ ꯀꯟꯅ ꯔꯦꯖ ꯇꯧꯔꯛꯏ ꯍꯥꯏꯇꯥꯔꯦ꯫ ꯇꯥꯡ 4ꯗꯅꯦꯕ ꯁꯤꯒꯤ ꯈꯦꯝꯆꯥꯟꯒꯤ ꯆꯤꯐ ꯃꯤꯅꯤꯁꯇꯔ ꯋꯥꯁꯛ ꯂꯧꯔꯤꯁꯦ꯫ ꯃꯥꯅ ꯑꯩꯈꯣꯏꯒꯤ ꯍꯧꯖꯤꯛꯐꯥꯎꯗ ꯃꯥꯅ ꯖꯤꯔꯤꯕꯥꯝꯗ ꯆꯠꯂꯦ, ꯇꯣꯉꯥꯟ ꯇꯣꯉꯥꯟꯕ ꯀꯝꯃꯨꯅꯤꯇꯤ ꯃꯌꯥꯝꯒ ꯆꯥꯃꯤꯟ ꯊꯛꯃꯤꯟꯅꯔꯦ ꯀꯣ, ꯀꯥꯡꯄꯣꯛꯄꯤꯗ ꯆꯠꯂꯦ ꯃꯌꯥꯝꯁꯦ꯫ ꯃꯥꯗꯤ ꯁꯥꯟꯇꯤ ꯄꯨꯔꯛꯅꯕ ꯍꯣꯠꯅꯖꯩ ꯍꯥꯏꯕꯒꯤ ꯋꯥꯅꯦꯕ, ꯌꯥꯝ ꯀꯟꯅ ꯍꯣꯠꯅꯩꯕ꯫ ꯑꯗꯨꯒ ꯍꯧꯖꯤꯛꯁꯨ ꯅꯪꯒꯤ ꯃꯣꯔꯦꯗ ꯆꯠꯅꯅꯕ ꯌꯥꯝ ꯀꯟꯅ ꯍꯣꯠꯅꯔꯤꯕ꯫ ꯑꯗꯒꯤ ꯅꯪꯒꯤ ꯆꯨꯔꯆꯥꯟꯄꯨꯔꯗꯒꯤ ꯀꯔꯤꯗꯒꯤ ꯂꯥꯛꯄ ꯃꯌꯥꯝ ꯏꯟꯇꯔꯅꯦꯜ ꯗꯤꯁꯄ꯭ꯂꯦꯁ ꯄꯥꯔꯁꯟꯁꯤꯡꯁꯤ ꯑꯊꯨꯕ ꯃꯇꯝꯗ ꯔꯤꯁꯦꯇꯜꯃꯦꯟ ꯇꯧꯅꯕ ꯀꯟꯅ ꯍꯣꯠꯅꯔꯤꯕ, ꯃꯥꯅ ꯍꯣꯠꯅꯔꯤꯁꯦ꯫ ꯍꯣꯠꯅꯕꯁꯤ ꯃꯁꯤ ꯀꯃꯥꯏꯅ ꯇꯧꯒꯦꯅ ꯍꯥꯏ ꯀꯥꯟꯗ, ꯑꯩꯈꯣꯏꯒꯤ ꯃꯤꯌꯥꯝꯁꯤꯒꯤ ꯄꯦꯟꯅꯅꯕꯒꯤ ꯍꯣꯠꯅꯔꯤꯕ ꯊꯕꯛ ꯑꯃꯗꯨꯗ ꯍꯧꯖꯤꯛꯁꯦ ꯑꯍꯤꯡꯃꯨꯛ ꯇꯨꯝꯅꯗꯦ ꯍꯥꯏꯕꯒꯤ ꯋꯥꯅꯦꯕ꯫ ꯑꯗꯨ ꯃꯥꯗꯨ ꯇꯧꯗꯦ ꯍꯥꯏꯌꯨ ꯍꯥꯏꯔꯕ ꯑꯩꯅ? ꯑꯩꯈꯣꯏ ꯈꯟꯕ ꯑꯩꯈꯣꯏꯅ ꯍꯥꯏꯕꯕꯨ ꯇꯧꯗꯦ ꯍꯥꯏꯗꯣꯏꯔ ꯍꯥꯏꯕ? ꯅꯁꯥꯅ ꯆꯪꯉ ꯍꯪꯉꯕ ꯌꯥꯏꯅ ꯀꯩꯅꯣ꯫ ꯄꯨꯡ ꯀꯌꯥꯐꯥꯎ ꯃꯤꯇꯤꯡ ꯇꯧꯏ, ꯄꯨꯡ ꯀꯌꯥꯗ ꯇꯧꯏ, ꯑꯗꯒꯤ ꯀꯔꯤ ꯀꯔꯤ ꯄ꯭ꯔꯣꯒ꯭ꯔꯥꯝ ꯂꯩꯔꯦ ꯍꯥꯏꯕꯁꯦ ꯍꯪꯕ ꯌꯥꯏꯕ꯫ ꯑꯗꯣ time is over. ꯅꯠꯇꯦ, time is over, ꯄꯥꯕꯨꯡ, time is over. You are not the spokesperson of the Bharatiya Janata Party. Time is over. ꯑꯩꯈꯣꯏꯁꯨ ꯇꯨꯝꯗꯦ, ꯄꯥꯕꯨꯡ꯫ No, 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 no. ꯑꯗꯨꯒꯤ ꯅꯠꯇꯦ ꯃꯤ ꯑꯩꯅ ꯍꯥꯏ, ꯑꯩ ꯍꯥꯏꯕꯗꯤ ꯑꯗꯨꯒꯤ ꯅꯠꯇꯦꯕ꯫ We the people are suffering. ꯅꯠꯇꯦ, ꯅꯪ We the people are suffering. We are suffering all. We also, my The government is not serious, also. We are suffering all. The government is not serious. The Chief Minister is not serious. The two Deputy Chief Ministers are not serious. The Home Minister is not serious. ꯈꯦꯝꯆꯥꯟ ꯌꯥꯝ ꯀꯟꯅ ꯍꯣꯠꯅꯩ꯫ ꯑꯗꯒꯤ ꯅꯪꯒꯤ ꯍꯣꯝ ꯃꯤꯅꯤꯁꯇꯔ ꯌꯥꯝ ꯀꯟꯅ ꯍꯣꯠꯅꯩ꯫ ꯅꯠꯇꯦ, ꯅꯠꯇꯦ, ꯌꯥꯝ ꯀꯟꯅ ꯍꯣꯠꯅꯩꯕ ꯍꯧꯖꯤꯛꯁꯦ꯫ ꯑꯁꯦꯡꯕ ꯃꯆꯨ ꯎꯠꯊꯣꯛꯄꯤꯔꯛꯀꯅꯣ, ꯄꯥꯕꯨꯡ꯫ ꯅꯠꯇꯦ, ꯍꯧꯖꯤꯛ ꯌꯥꯝ ꯀꯟꯅ ꯍꯣꯠꯅꯔꯤ꯫ I respect you. ꯅꯠꯇꯦ꯫ ꯍꯣꯠꯅꯗꯦ ꯍꯥꯏꯕ ꯅꯠꯇꯦ꯫ ꯊꯥ 4ꯅꯦ꯫ ꯊꯥ 4 ꯃꯄꯨꯡ ꯐꯥꯗ꯭ꯔꯤꯕ꯫ ꯀꯣꯡꯒ꯭ꯔꯦꯁꯀꯤ ꯁ꯭ꯄꯣꯛꯁꯄꯔꯁꯟ ꯍꯧꯖꯤꯛꯀꯤ ꯂꯩꯔꯤꯕ ꯇ꯭ꯔꯦꯟꯁꯦ꯫ ꯑꯣꯀꯦ, ꯄꯥꯕꯨꯡ, ꯄ꯭ꯂꯤꯖ꯫ ꯍꯧꯖꯤꯛꯀꯤ ꯂꯩꯔꯤꯕ ꯇ꯭ꯔꯦꯟꯁꯦ꯫ ꯁꯤꯒꯤ ꯅꯠꯇꯦꯕ꯫ ꯍꯣꯠꯅꯔꯤꯕꯁꯦ ꯄ꯭ꯔꯖꯥꯅ ꯄꯥꯝꯕꯒꯤ ꯊꯥꯛꯇ ꯍꯣꯠꯅꯗꯦ ꯍꯥꯏꯕꯅꯦ ꯒꯚꯔꯟꯃꯦꯟꯠꯁꯦ꯫ ꯍꯣꯏ, ꯑꯗꯨꯐꯥꯎꯗꯤ ꯍꯥꯏꯕ ꯌꯥꯏꯕꯀꯣ꯫ ꯑꯗꯨꯅꯦ ꯑꯩꯅ ꯉꯁꯥꯏꯗꯩ ꯍꯥꯏꯔꯤꯗꯣ, ꯑꯍꯦꯟꯕ ꯍꯥꯏꯗꯦ꯫ Let us stop here. ꯑꯗꯨ ꯅꯪꯒꯤ ꯍꯧꯖꯤꯛꯀꯤ ꯀꯩꯅꯣꯁꯦ, ꯅꯪꯒꯤ, ꯒ꯭ꯌꯥꯁ No, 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 no. 1,500 ꯌꯧꯔꯦ, ꯐꯪꯁꯨ ꯐꯪꯗꯦ꯫ ꯁꯤꯒꯤ ꯃꯤꯒꯤ ꯇꯧꯔꯤꯕ, 2 ꯀꯤꯂꯣꯗ ꯂꯨꯄꯥ 30 ꯃꯤꯒꯤ ꯇꯧꯖꯔꯤꯕ ꯊꯕꯛ ꯈꯔꯗꯣ ꯌꯥꯏ, ꯌꯥꯏ, ꯌꯥꯏ꯫ ꯁꯦ, ꯖꯁ ꯈꯔ Aꯕꯨ ꯑꯣꯏꯔꯣ, Bꯕꯨ ꯑꯣꯏꯔꯣ, Cꯕꯨ ꯑꯣꯏꯔꯣ, ꯑꯐꯕꯗꯨ ꯐꯩ ꯍꯥꯏꯁꯦꯕ, ꯐꯠꯇꯕꯗꯨ ꯐꯠꯇꯦ ꯍꯥꯏꯁꯦꯕ, ꯇꯧꯕꯗꯨ ꯇꯧꯋꯦ ꯍꯥꯏꯁꯦꯕ, ꯇꯧꯗꯕꯗꯨ ꯇꯧꯗꯦ ꯍꯥꯏꯁꯦꯕ꯫ ꯑꯗꯨ ꯃꯤꯒꯤ ꯀꯟꯅ ꯍꯣꯠꯅꯔꯤꯕꯗꯣ ꯍꯣꯠꯅꯗꯦ ꯍꯥꯏꯔꯗꯤ ꯌꯥꯗ꯭ꯔꯦꯕ꯫ 3,500ꯗ ꯐꯪꯗ꯭ꯔꯦ, ꯒꯚꯔꯟꯃꯦꯟꯠ ꯍꯣꯠꯅꯔꯤ꯫ ꯃꯇꯝ ꯂꯣꯏꯔꯦ꯫ Time's up. Thank you very much. Thank you, thank you so much, ꯄꯥꯕꯨꯡ꯫ ꯌꯥꯝ ꯅꯨꯡꯉꯥꯏꯖꯩ, so much. ꯑꯩꯈꯣꯏ ꯍꯧꯖꯤꯛꯁꯦ ꯅꯠꯇꯦ, ꯑꯩꯅ ꯃꯌꯥꯝ ꯄꯨꯝꯅꯃꯛꯁꯦ ꯍꯣꯏ, ꯍꯣꯠꯅꯕꯗꯨ ꯄꯕ꯭ꯂꯤꯛꯀꯤ ꯅꯤꯡꯕ ꯊꯨꯡꯗꯦ ꯍꯥꯏꯕꯗꯨ ꯑꯗꯨꯗꯤ ꯌꯥꯏꯀꯣ꯫ Thank you so much. ꯑꯗꯨꯒ ꯅꯪꯒꯤ ꯍꯣꯠꯅꯗꯦ ꯍꯥꯏꯕꯗꯨꯗꯤ ꯍꯥꯏꯔꯨꯅꯨ ꯍꯥꯏꯕꯒꯤ ꯋꯥꯅꯤ꯫ Okay, ꯄꯥꯕꯨꯡ, everyone is doing their best. ꯍꯣꯠꯅꯗꯦ ꯍꯥꯏꯕꯗꯨ ꯍꯥꯏꯒꯅꯣꯕ꯫ ꯍꯣꯠꯅꯔꯤ ꯍꯥꯏꯕꯅꯦ, ꯑꯗꯨꯕꯨ ꯃꯌꯥꯝꯅ ꯌꯥꯝ ꯀꯟꯅ ꯍꯣꯠꯅꯔꯤꯁꯦ ꯍꯣꯠꯅꯗꯦ ꯍꯥꯏꯗꯤ ꯍꯥꯏꯔꯨꯅꯨ ꯍꯥꯏꯕꯅꯤ ꯋꯥꯅꯤ꯫ ꯍꯦꯟꯅ ꯍꯣꯠꯅꯕꯒꯤ ꯇꯉꯥꯏ ꯐꯗꯕꯗꯨꯁꯨ ꯃꯌꯥꯝ ꯑꯃ ꯂꯩꯔꯤ ꯍꯥꯏꯕ ꯋꯥꯐꯝꯗꯨꯁꯨ ꯊꯝꯖꯒꯦ꯫ ꯑꯗꯨꯒ ꯍꯧꯖꯤꯛ ꯑꯩꯈꯣꯏ ꯉꯁꯤꯒꯤ, now coming back to the, okay, please, ꯄꯥꯕꯨꯡ, ꯄ꯭ꯂꯤꯖ, ꯄ꯭ꯂꯤꯖ, ꯄꯥꯕꯨꯡ꯫ ꯑꯩꯈꯣꯏ ꯉꯁꯤꯒꯤ coming back to the topic, ꯉꯁꯤꯒꯤ ꯇꯣꯄꯤꯛꯁꯦ ꯂꯥꯛꯆꯔꯀꯥꯟꯗ ꯑꯩꯈꯣꯏꯒꯤ IDPꯁꯤꯡ ꯍꯜꯍꯜꯂꯛꯄ, IDPꯁꯤꯡ ꯔꯤꯂꯣꯀꯦꯠ ꯇꯧꯔꯛꯄ ꯍꯥꯏꯕꯁꯦ, ꯃꯁꯤ ꯑꯆꯧꯕ, ꯌꯥꯝ ꯅꯨꯡꯉꯥꯏ꯫ ꯄ꯭ꯂꯤꯖ, ꯑꯣꯖꯥ, please, please. Thank you so much. ꯉꯁꯤꯒꯤ ꯑꯩꯈꯣꯏꯒꯤ IDPꯁꯤꯡ ꯍꯟꯖꯤꯜꯂꯛꯄ ꯑꯩꯅ ꯍꯥꯏꯗꯤ ꯈꯠꯅꯔꯣꯏꯗꯧꯅꯤ꯫ ꯀꯩꯅꯣ, ꯃꯣꯕꯥꯏꯜꯗ ꯉꯥꯡꯅ ꯂꯪꯅꯔꯣꯏꯗꯧꯅꯦꯕ꯫ Thank you so much, ꯄꯥꯕꯨꯡ, ꯑꯝꯇ꯫ ꯃꯣꯕꯥꯏꯜꯗ ꯀꯩꯝꯇ ꯉꯥꯡꯅꯔꯣꯏꯗꯧꯅꯦꯕ꯫ ꯎꯅꯔꯒ ꯋꯥꯔꯤ ꯁꯥꯎ ꯍꯥꯏꯕꯅꯤ ꯃꯤ꯫ ꯑꯣꯀꯦ, ꯑꯣꯀꯦ, ꯄꯥꯕꯨꯡ, thank you so much. ꯑꯉꯥꯡ ꯃꯆꯥꯗꯧꯅ ꯃꯣꯕꯥꯏꯜ ꯁꯨꯝ ꯊꯥꯒꯠꯅꯕ ꯍꯧꯅꯕ꯭ꯔꯣ? ꯒ꯭ꯌꯥꯁ ꯑꯃꯇꯪ BJPꯗ ꯑꯝꯇ ꯄꯤꯍꯟꯕꯤꯌꯣꯕ꯫ ꯑꯣꯀꯦ, ꯑꯣꯖꯥ, ꯑꯣꯀꯦ, ꯑꯣꯖꯥ, ꯄ꯭ꯂꯤꯖ꯫ ꯅꯪꯒꯤ ꯑꯗꯨꯒꯤ ꯄꯣꯠꯇꯨꯗꯤ ꯑꯩꯈꯣꯏ ꯈꯪꯗꯦ, ꯑꯣꯅꯤ꯫ ꯅꯪꯒꯤ ꯒꯚꯔꯟꯃꯦꯟꯠꯗꯨꯅ ꯄꯤꯄꯜꯁꯀꯤ ꯇꯧꯔꯤꯗꯣ, ꯃꯤꯌꯥꯝꯒꯤ ꯒꯚꯔꯟꯃꯦꯟꯠꯗꯨꯅ ꯇꯧꯔꯤꯗꯨꯕꯨ ꯋꯥꯅꯦꯕ꯫ Please, please respect and respect the decorum and respect our forum, please.